ꯁꯤꯒꯦꯁꯨ ꯌꯥꯗꯕ, ꯍꯤꯡꯒꯦꯁꯨ ꯌꯥꯗꯕ ꯑꯥꯏꯟꯁꯤꯕꯨ ꯀꯔꯤ ꯑꯥꯏꯟꯅꯣ? ꯃꯥꯏ, ꯃꯥꯏ, ꯃꯥꯏ꯫ ꯃꯥꯏꯗ ꯃꯤꯠ ꯄꯥꯜꯂꯤ꯫ Hello, good evening. I hope every one of you is doing well and great, fit and fine. Welcome to ꯋꯥꯔꯤ ꯁꯤꯡꯕꯨ ꯅꯦꯠꯋꯥꯔꯛ꯫ ꯑꯩꯈꯣꯏꯒꯤ ꯋꯥꯔꯤ ꯁꯤꯡꯕꯨ ꯅꯦꯠꯋꯥꯔꯛꯅ ꯄꯨꯊꯣꯛꯆꯕ ꯄꯣꯗꯀꯥꯁꯇ ꯃꯌꯥꯝꯕꯨ welcome ꯇꯧꯖꯔꯤ ꯑꯃꯨꯛꯀꯁꯨ ꯍꯟꯅ꯫ ꯃꯅꯤꯄꯨꯔꯗ ꯍꯧꯖꯤꯛ ꯃꯦ 3ꯗꯒꯤ ꯊꯣꯛꯂꯛꯂꯤꯕ ꯇꯪꯗꯨ ꯂꯩꯇꯥꯗꯕ ꯏꯔꯥꯡꯁꯤꯅ ꯃꯔꯝ ꯑꯣꯏꯔꯒ ꯃꯅꯤꯄꯨꯔꯗ ꯇꯣꯉꯥꯟ ꯇꯣꯉꯥꯟꯕ ꯊꯕꯛ ꯇꯧꯖꯔꯤꯕ ꯃꯌꯥꯝ ꯑꯃ ꯃꯄꯨꯡ ꯐꯥꯅ ꯊꯕꯛ ꯇꯧꯕ ꯉꯝꯗꯕꯗꯒꯤ ꯁꯦꯟꯊꯣꯛ ꯂꯝꯕꯤꯁꯦ ꯑꯗꯨꯛꯀꯤ ꯃꯇꯤꯛ ꯋꯥꯅꯔꯦ꯫ ꯋꯥꯅꯔꯤꯕꯁꯤꯒꯤ ꯃꯅꯨꯡꯗ ꯑꯩꯈꯣꯏꯒꯤ ꯃꯅꯤꯄꯨꯔ ꯑꯥꯔꯠ ꯑꯦꯟ ꯀꯜꯆꯔꯒꯤ ꯃꯅꯨꯡ ꯆꯜꯂꯤꯕ ꯃꯅꯤꯄꯨꯔꯒꯤ ꯁꯨꯃꯥꯡ ꯂꯤꯂꯥꯒꯤ ꯑꯥꯔꯇꯤꯁꯁꯤꯡꯁꯤꯁꯨ ꯑꯗꯨꯛꯀꯤ ꯃꯇꯤꯛ ꯋꯥꯔꯦ꯫ ꯑꯥꯔꯇꯤꯁꯁꯤꯡꯁꯤꯒꯤ ꯁꯤꯖꯤꯟꯅꯔꯝꯕ ꯃꯈꯣꯏꯒꯤ ꯒꯤꯇꯔ, ꯇꯕꯂꯥ ꯐꯥꯎꯕ ꯌꯣꯟꯊꯣꯛꯄ ꯌꯥꯎꯅꯔꯦ ꯍꯥꯏꯔꯦ꯫ ꯂꯣꯏꯅ ꯂꯣꯏꯅꯅ ꯑꯥꯔꯇꯤꯁꯁꯤꯡ ꯑꯁꯤ ꯂꯤꯂꯥ ꯁꯥꯟꯅꯗꯕꯅ ꯃꯔꯝ ꯑꯣꯏꯔꯒ ꯁꯦꯟꯊꯣꯛ ꯂꯝꯕꯤꯗꯤ ꯂꯩꯇꯕ ꯌꯥꯗꯕꯅ ꯃꯔꯝ ꯑꯣꯏꯔꯒ ꯑꯇꯣꯞꯄ ꯆꯦꯛ ꯁꯨꯕ ꯆꯠꯄ, ꯃꯩ ꯁꯦꯝꯕ ꯆꯠꯄ, ꯒꯥꯔꯤ ꯊꯧꯕ ꯌꯥꯎꯕꯁꯦ ꯌꯥꯎꯅꯔꯦ ꯍꯥꯏꯕꯁꯦ ꯄꯥꯎꯗ ꯑꯩꯈꯣꯏꯅ ꯎꯖꯔꯦ꯫ ꯃꯁꯤꯒꯤ ꯃꯇꯥꯡꯗ ꯈꯟꯅꯕ ꯅꯩꯅꯅꯕꯒꯤꯗꯃꯛꯇ ꯑꯩꯈꯣꯏꯒꯤ ꯋꯥꯔꯤ ꯁꯤꯡꯕꯨꯒꯤ ꯅꯦꯠꯋꯥꯔꯛꯀꯤ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯃꯌꯥꯝꯅꯁꯨ ꯍꯦꯟꯗꯣꯛ ꯍꯦꯟꯗꯣꯛꯅ ꯁꯛ ꯈꯪꯅꯔꯕ ꯃꯅꯤꯄꯨꯔ ꯁ꯭ꯇꯦꯠ ꯁꯨꯃꯥꯡ ꯂꯤꯂꯥꯒꯤ ꯂꯥꯏꯐ ꯇꯥꯏꯝ ꯖꯦꯅꯔꯦꯜ ꯁꯦꯀ꯭ꯔꯦꯇꯔꯤꯁꯨ ꯑꯣꯏꯖꯔꯤꯕ ꯑꯣꯖꯥ ꯁꯧꯒ꯭ꯔꯥꯛꯄꯝ ꯍꯦꯃꯟꯇ, ꯑꯗꯨꯒ ꯃꯌꯥꯝꯅ ꯑꯣꯖꯥ ꯇꯣꯂꯟ ꯇꯣꯂꯟ ꯍꯥꯏꯔꯒ ꯈꯪꯅꯔꯤꯕ ꯑꯣꯖꯥꯁꯤꯕꯨ ꯑꯩꯈꯣꯏ ꯁ꯭ꯇꯨꯗꯤꯑꯣꯗ ꯂꯦꯡꯕꯤꯔꯛꯄꯒꯤꯗꯃꯛꯇ ꯑꯣꯖꯥꯕꯨ ꯍꯟꯅ ꯍꯟꯅ ꯊꯥꯒꯠꯄ ꯐꯣꯡꯗꯣꯛꯆꯔꯤ꯫ ꯑꯦꯁ, ꯑꯩꯁꯨ ꯃꯌꯥꯝꯕꯨ ꯇꯔꯥꯝꯅ ꯑꯣꯛꯆꯔꯤ꯫ ꯑꯣꯖꯥ, ꯑꯩꯈꯣꯏꯒꯤ ꯍꯟꯗꯛꯀꯤ ꯃꯅꯤꯄꯨꯔ ꯊꯣꯛꯏꯕ ꯊꯣꯛꯅꯤꯡꯗꯕ ꯊꯧꯗꯣꯛꯁꯤꯅ ꯃꯔꯝ ꯑꯣꯏꯔꯒ, ꯃꯔꯨꯑꯣꯏꯅ ꯍꯥꯏꯇꯥꯔꯦꯀꯣ, ꯁꯨꯃꯥꯡ ꯂꯤꯂꯥ ꯑꯥꯔꯠ ꯑꯦꯟ ꯀꯜꯆꯔꯒꯤ ꯑꯥꯔꯇꯤꯁ ꯃꯌꯥꯝꯁꯦ, ꯁꯝꯅ ꯍꯥꯏꯔꯕꯗ ꯂꯤꯂꯥ ꯑꯃꯗ ꯑꯩꯅ ꯇꯥꯖꯕꯗ, ꯎꯖꯕꯗ ꯃꯤ 20ꯗꯒꯤꯅ 30 ꯐꯥꯎꯕ ꯌꯥꯎꯋꯦ ꯍꯥꯏꯕꯀꯣ꯫ ꯃꯈꯣꯏ 20, 30ꯁꯦ ꯊꯥ 8ꯁꯦ ꯁꯦꯟ ꯊꯣꯛꯂꯛꯇꯔꯦ꯫ ꯊꯣꯛꯂꯛꯇ꯭ꯔꯕꯅꯤ꯫ ꯍꯥꯏꯗꯤ ꯑꯣꯖꯥ ꯍꯣꯏꯁꯨ ꯑꯗꯨ ꯃꯅꯨꯡꯗ ꯌꯥꯎꯔꯤꯕꯅꯦꯕ꯫ ꯑꯗꯨꯗ, ꯃꯥꯅꯦ, ꯃꯥꯅꯦ, ꯊꯦꯡꯅꯔꯤꯕ, ꯃꯥꯅꯦ, ꯑꯋꯥꯕꯗꯣ, ꯑꯣꯖꯥꯁꯦ ꯑꯗꯨꯒꯤ ꯃꯇꯥꯡꯗ ꯍꯥꯏꯐꯦꯠ ꯑꯗꯨꯝ ꯁꯝꯅ ꯑꯗꯨꯝ ꯍꯥꯏꯕꯤꯌꯨ꯫ ꯑꯋꯥꯕ ꯍꯥꯏꯕꯨ ꯀꯩꯅꯣ, ꯉꯁꯥꯏꯒꯤ ꯑꯩꯈꯣꯏꯒꯤ ꯃꯅꯤꯄꯨꯔꯁꯤꯗ ꯌꯥꯝꯗ꯭ꯔꯁꯨ ꯑꯩꯈꯣꯏꯒꯤ ꯀꯜꯆꯔ ꯇꯧꯔꯒ, ꯍꯥꯏꯕꯗꯤ ꯂꯤꯂꯥ ꯇꯧꯔꯒ, ꯂꯤꯂꯥꯁꯤꯅ ꯁꯦꯟꯃꯤꯠꯂꯣꯟ ꯑꯣꯏꯔꯀꯥꯟꯗ ꯃꯁꯤꯒꯤ, ꯑꯗꯨꯅ ꯏꯆꯥ ꯊꯥꯛꯇꯣꯏꯅꯤ, ꯑꯩ ꯅꯨꯄꯤ ꯑꯉꯥꯡ ꯊꯥꯛꯇꯣꯏꯅꯤ, ꯑꯗꯒꯤ ꯌꯨꯝ ꯄꯨꯗꯣꯏꯅꯤ, ꯇꯨꯡꯒꯤ ꯐ꯭ꯌꯨꯆꯔꯒꯤ ꯁꯦꯝꯗꯣꯏꯅꯤ ꯀꯥꯏꯅ ꯈꯟꯖꯔꯒ ꯂꯩꯕ ꯈꯔꯁꯨ ꯑꯗꯨꯝ ꯂꯩꯌꯦꯕ꯫ ꯑꯗ ꯃꯔꯨꯑꯣꯏꯅ ꯃꯗꯨꯗꯨꯒꯤ ꯃꯅꯨꯡꯗ ꯌꯥꯎꯔꯤꯁꯦ ꯁꯨꯃꯥꯡ ꯂꯤꯂꯥꯁꯤꯅꯤ꯫ ꯁꯨꯃꯥꯡ ꯂꯤꯂꯥꯁꯤ ꯄꯥꯝꯖꯅ ꯄꯥꯡꯊꯣꯛꯄ ꯑꯩꯈꯣꯏꯒꯤ ꯁꯤꯟꯐꯝ ꯑꯃ ꯑꯣꯏꯇꯥꯔꯒꯁꯨꯀꯣ, ꯁꯤꯟꯐꯝꯁꯤꯅ ꯆꯥꯕ ꯌꯥꯒꯗ꯭ꯔꯥ ꯌꯥꯔꯣꯏꯗ꯭ꯔꯥ, ꯆꯥꯕ ꯌꯥꯒꯗ꯭ꯔꯥ ꯌꯥꯔꯣꯏꯗ꯭ꯔꯥꯅ ꯌꯥꯝ ꯀꯨꯞꯅ ꯑꯦꯛꯖꯥꯃꯤꯟ ꯇꯧꯔꯀꯥꯟꯗ ꯁꯨꯝ ꯀꯔꯤ ꯍꯥꯏꯇꯥꯔꯦ, ꯂꯥꯏ ꯌꯨꯝꯒꯤ ꯂꯥꯏꯀꯨꯗꯒꯤ ꯇꯉꯥꯏ ꯐꯗꯅ ꯁ꯭ꯇꯥꯔ ꯑꯃ ꯑꯣꯏꯖꯔꯛꯇꯅ ꯈꯣꯠꯆꯔꯛꯇꯅ ꯂꯤꯂꯥ ꯄꯥꯔꯇꯤ ꯑꯃꯗ ꯖꯣꯏꯟ ꯇꯧꯖꯗꯅ ꯈꯣꯠꯆꯗꯅ ꯇꯧꯕ ꯍꯥꯏꯁꯦ ꯍꯦꯛꯇ ꯑꯣꯏꯅꯤ ꯍꯥꯏꯔꯒ ꯀꯝꯄꯜꯁꯔꯤ ꯑꯣꯏꯔꯒ ꯂꯥꯏꯔꯤꯛ ꯇꯝꯕꯗꯧꯅ ꯊꯛ ꯊꯛ ꯇꯝꯃꯒ ꯊꯛ ꯊꯛ ꯑꯣꯏꯕꯁꯨ ꯅꯠꯇꯦꯕ꯫ ꯃꯥꯒꯤ ꯐꯦꯠ ꯑꯅ ꯌꯥꯎꯅ ꯑꯣꯏꯖꯔꯛꯄ ꯉꯥꯛꯇꯅꯦꯕ꯫ ꯑꯗꯨꯃꯥꯏꯅ ꯇꯧꯗꯅ ꯂꯥꯏꯕꯛ ꯑꯃꯅ ꯉꯁꯥꯏꯒꯤ ꯇꯦꯂꯦꯟ ꯑꯃꯅ ꯁꯨꯝ ꯄꯤꯕꯤꯗꯅ ꯈꯣꯠꯄꯤꯗꯅ ꯑꯣꯏꯔꯛꯏꯕ ꯑꯗꯨꯒꯨꯝꯕ ꯌꯥꯝ ꯋꯥꯅ ꯍꯤꯡꯖꯔꯤꯕꯗꯨ ꯉꯁꯥꯏꯒꯤ ꯂꯤꯂꯥ ꯌꯥꯎꯔꯒ ꯍꯤꯡꯖꯗꯣꯏꯅꯤ ꯍꯥꯏꯕ ꯃꯥꯒꯤ ꯏꯟꯀꯝꯗꯨꯅ ꯑꯩꯈꯣꯏ ꯀꯩꯅꯣ ꯇꯧꯖꯗꯣꯏꯅꯤ, ꯊꯋꯥꯏ ꯀꯟꯗꯣꯏꯅꯤꯅ ꯂꯩꯖꯔꯕ ꯀꯥꯡꯕꯨꯗꯣ, ꯑꯗꯩꯗ ꯆꯍꯤ ꯐꯥꯅꯤꯡꯆꯦꯠ ꯍꯥꯏꯇꯥꯔꯦ, ꯊꯥ 8ꯃꯨꯛꯁꯦ ꯄꯨꯔꯥ ꯍꯦꯛꯇ ꯃꯥꯁꯦ ꯅꯟ ꯁ꯭ꯇꯣꯞꯇ ꯃꯥꯒꯤ ꯊꯕꯛ ꯇꯧꯍꯜꯂꯛꯇꯕꯁꯤꯗꯗꯤ ꯉꯁꯥꯏꯒꯤ ꯀꯔꯤ ꯍꯥꯏꯇꯥꯔꯦ, ꯑꯩꯈꯣꯏꯒꯤ ꯁꯣꯔ ꯍꯣꯟꯕ ꯉꯝꯃꯛꯇꯕ ꯍꯥꯏꯗꯣ꯫ ꯁꯣꯔ ꯍꯣꯜꯂ ꯍꯣꯜꯂꯒ ꯍꯤꯡꯖꯔꯤꯕ ꯃꯤꯑꯣꯏꯕꯗꯨ ꯁꯨꯝ ꯃꯅꯥꯇꯣꯟꯒꯨꯝꯕ ꯃꯆꯥ ꯑꯃꯁꯨ ꯄꯥꯏꯁꯟꯕꯤꯔꯛꯄꯗꯒꯤ ꯈꯖꯥꯏ ꯄꯣꯝꯊꯣꯔꯛꯄ, ꯅꯥꯇꯣꯟ ꯄꯣꯛꯈꯥꯏꯔꯛꯄ, ꯁꯤꯡꯂꯤ ꯎꯇꯣꯡ ꯄꯣꯛꯈꯥꯏꯔꯛꯄ, ꯑꯗꯨꯋꯥꯏꯒꯤ ꯇꯥꯟꯖꯥꯗꯨ ꯌꯧꯅ ꯋꯥꯔꯦ ꯍꯥꯏꯕ꯫ ꯁꯤꯟꯐꯝꯁꯤꯗ ꯂꯩꯔꯝꯕ ꯃꯤꯁꯤꯡꯁꯦ, ꯑꯩꯈꯣꯏꯅ ꯄꯥꯏꯔꯤꯕ ꯁꯤꯟꯐꯝꯁꯤꯕꯨ ꯇꯁꯦꯡꯅ ꯂꯥꯜꯂꯕ꯭ꯔꯥ ꯍꯥꯏꯅ꯫ ꯃꯃꯥꯡꯒꯤ ꯏꯟꯇꯔꯚ꯭ꯌꯨ ꯈꯔꯗ, ꯁꯤ ꯀꯣꯔꯣꯅꯥꯒꯤ ꯃꯃꯥꯡꯒꯤ ꯏꯟꯇꯔꯚ꯭ꯌꯨ ꯈꯔꯗ, ꯁꯨꯃꯥꯡ ꯂꯤꯂꯥꯒꯤ ꯑꯥꯔꯇꯤꯁꯁꯤꯡꯗ, ꯅꯣꯏꯕꯨ ꯂꯤꯂꯥꯁꯤꯗꯒꯤ ꯐꯪꯕ ꯄꯩꯁꯥꯗꯨꯅ ꯅꯣꯏꯕꯨ ꯁꯤꯕꯨ ꯄꯨꯕ ꯊꯥꯛꯄ, ꯅꯨꯄꯤ ꯑꯉꯥꯡ ꯊꯥꯛꯄ, ꯌꯨꯝ ꯄꯨꯕ, ꯑꯗꯒꯤꯗꯤ ꯁꯨꯝ ꯂꯨꯍꯣꯡ ꯈꯣꯡꯗꯣꯡꯕ ꯉꯝꯅꯕꯒꯤ ꯄꯥꯡꯒꯜ ꯂꯩꯔꯤꯕ꯭ꯔꯣ ꯀꯥꯏꯅ ꯍꯪꯉꯝꯃꯦꯕ꯫ ꯃꯗꯨꯗꯤ, ꯌꯦꯁ, ꯑꯩꯈꯣꯏ ꯉꯝꯃꯦ꯫ ꯑꯩꯈꯣꯏꯅ ꯐꯪꯖꯔꯤꯕ ꯂꯤꯂꯥꯁꯤ ꯆꯍꯤ ꯑꯃꯗ ꯁꯣ 100 200 ꯐꯪꯕꯅꯤꯅ ꯑꯩꯈꯣꯏ ꯑꯗꯨꯝ ꯏꯅꯞ ꯂꯨꯄꯥ ꯂꯥꯈ 4-5 ꯑꯃ ꯑꯩꯈꯣꯏ ꯐꯪꯕ ꯉꯝꯃꯤ꯫ ꯆꯍꯤ ꯑꯃꯗ ꯂꯥꯈ 1-2 ꯐꯪꯉꯗꯤ ꯑꯩꯈꯣꯏ ꯑꯗꯨꯝ ꯍꯤꯡꯉꯤꯗ, ꯑꯩꯈꯣꯏ ꯑꯗꯨꯝ ꯍꯤꯡꯕ ꯉꯝꯅꯤꯗ꯫ ꯁꯤꯅ ꯅꯨꯄꯤ ꯑꯉꯥꯡ ꯊꯤꯕꯁꯨ ꯉꯝꯅꯤ, ꯏꯆꯥ ꯊꯥꯛꯄꯁꯨ ꯉꯝꯅꯤ, ꯌꯨꯝ ꯀꯩ ꯏꯃꯥ ꯏꯄꯥꯒꯤ ꯁꯦꯕꯥ ꯇꯧꯕꯁꯨ ꯉꯝꯅꯤ, ꯑꯗꯣ ꯃꯌꯥꯝ ꯃꯔꯛ ꯇꯤꯟꯅꯅꯕ ꯒꯥꯔꯤ ꯃꯆꯥ ꯑꯃꯁꯨ ꯇꯣꯡꯕ ꯉꯝꯅꯤ ꯀꯥꯏꯅ ꯈꯔ ꯌꯥꯝꯅ ꯈꯟꯖꯔꯝꯕ ꯄꯥꯎꯈꯨꯝꯗꯣ, ꯑꯗꯣ ꯍꯧꯖꯤꯛꯀꯤ ꯊꯣꯛꯏꯕ ꯀꯣꯔꯣꯅꯥꯗꯒꯤꯅ ꯍꯧꯖꯤꯛ ꯐꯥꯎꯕ ꯂꯥꯛꯏꯕ ꯏꯍꯧꯁꯤꯗꯤ, ꯈꯣꯡꯆꯠꯁꯤꯗꯗꯤ ꯈꯨꯝꯕ ꯉꯝꯗ꯭ꯔꯦꯕ ꯍꯧꯖꯤꯛꯁꯤꯀꯣ꯫ ꯑꯗꯨꯅ ꯁꯤꯟꯐꯝꯁꯦ ꯑꯩꯈꯣꯏꯅ ꯃꯤꯌꯥꯝ ꯃꯃꯥꯡꯗ ꯑꯩꯈꯣꯏꯅ ꯆꯥꯎꯊꯣꯛꯆꯅ ꯈꯜꯂꯨꯔꯤꯕ ꯑꯩꯈꯣꯏꯒꯤ ꯏꯅꯥꯠ ꯂꯝꯕꯤꯁꯤꯗ ꯆꯪꯁꯤꯟꯖꯔꯀꯥꯟꯗ ꯑꯩꯈꯣꯏꯒꯤ ꯇ꯭ꯔꯦꯗꯤꯁꯅꯦꯜ ꯐꯣꯝꯁꯦ, ꯑꯥꯔꯠ ꯐꯣꯝꯁꯤꯗ ꯑꯩꯈꯣꯏꯅ ꯊꯤꯌꯦꯇꯔ ꯐꯣꯝꯁꯤꯗ ꯑꯩꯈꯣꯏꯅ ꯆꯪꯁꯤꯟꯖꯔꯀꯥꯟꯗ ꯏꯔꯝꯗꯝ ꯑꯁꯤꯒꯤ ꯀꯩꯅꯣꯝ ꯁꯛ ꯇꯥꯛꯄ ꯑꯣꯏꯅꯒ ꯆꯠꯂꯨꯔꯤꯕ ꯈꯣꯡꯐꯝꯁꯤ ꯃꯁꯤ ꯑꯩꯈꯣꯏ ꯍꯟꯗꯛꯀꯤ ꯃꯇꯥꯡꯁꯤꯗ ꯈꯪꯕꯗꯗꯤ, ꯑꯣ, ꯃꯁꯤ ꯍꯤꯡꯕ ꯌꯥꯕ ꯂꯝꯕꯤ ꯑꯃꯗꯤ ꯑꯣꯏꯔꯝꯗ꯭ꯔꯦ, ꯆꯨꯝꯅ ꯁꯨꯝ ꯄꯥꯝꯖꯕꯒꯤ ꯆꯠꯄꯅꯤ, ꯁꯤꯟꯐꯝ ꯅꯠꯂꯝꯗꯔꯦ, ꯁꯤꯗꯤ ꯑꯩꯈꯣꯏꯒꯤ ꯍꯩꯅꯕꯤ ꯑꯗꯨ ꯑꯣꯏꯔꯝꯃꯦ ꯀꯥꯏꯅ ꯈꯟꯈ꯭ꯔꯦꯕ꯫ ꯑꯗꯨꯅ ꯌꯥꯝ ꯂꯨꯔꯤꯁꯦ, ꯃꯁꯤꯒꯤ ꯁꯤꯟꯐꯝꯁꯤꯗ ꯂꯩꯕ ꯀꯥꯡꯕꯨꯁꯤꯡꯁꯤ ꯆꯍꯤ 2ꯁꯤꯗ ꯐꯪꯈꯤꯕ ꯑꯦꯛꯁꯄꯤꯔꯤꯌꯦꯟꯁ ꯍꯥꯏꯇꯥꯔꯦ, ꯑꯋꯥꯕ ꯑꯁꯤꯅ ꯁꯤꯟꯐꯝꯁꯤꯗꯒꯤ ꯆꯦꯟꯖ ꯇꯧꯕ ꯃꯤ ꯃꯁꯤꯡ ꯌꯥꯝꯃꯛꯀꯗ꯭ꯔꯥ ꯍꯥꯏꯕꯒꯤ ꯃꯤꯄꯥꯏꯕ ꯑꯃ ꯄꯣꯛꯑꯦꯕ꯫ ꯍꯥꯏꯕꯗꯤ ꯑꯩ ꯁꯤꯟꯐꯝꯁꯤ ꯑꯣꯜꯂꯒꯦ ꯍꯥꯏꯗꯅ ꯈꯜꯂꯛꯄ ꯋꯥꯈꯜꯁꯦ ꯃꯥꯏ ꯄꯥꯛꯈꯤꯕꯁꯨ ꯌꯥꯏ, ꯐꯖꯅ ꯍꯤꯡꯈꯤꯕꯁꯨ ꯌꯥꯏ, ꯍꯤꯡꯈꯤꯗꯕꯁꯨ ꯌꯥꯏ꯫ ꯇꯧꯕꯇꯕꯨ ꯍꯥꯟꯅ ꯂꯩꯔꯝꯕ ꯁꯤꯟꯐꯝꯗꯨꯕꯨꯗꯤ ꯑꯩꯈꯣꯏ ꯃꯥꯡꯗꯧꯔꯕꯅꯤꯅ, ꯃꯗꯨꯗꯨꯒꯤ, ꯑꯣ, ꯑꯩꯈꯣꯏꯅ ꯊꯋꯥꯏ ꯌꯥꯎꯅ ꯍꯣꯠꯅꯔꯨꯔꯤꯕ ꯁꯨꯃꯥꯡ ꯂꯤꯂꯥ ꯑꯁꯦ ꯁꯥꯟꯅꯔꯀꯥꯟꯗ ꯀꯧꯕꯤꯅꯕ ꯂꯩꯇꯕꯗꯒꯤ, ꯗꯣꯈꯅꯥ ꯇꯧꯕꯤꯅꯕ ꯂꯩꯇꯕꯗꯒꯤ, ꯑꯣꯔ ꯃꯁꯤꯅ ꯆꯥꯕ ꯌꯥꯔꯛꯇꯕꯗꯒꯤ, ꯄꯥꯝꯖ ꯄꯥꯝꯖꯅ ꯃꯁꯤꯅ ꯍꯩꯅꯕꯤ ꯑꯃ ꯑꯣꯏꯅꯗꯤ ꯁꯨꯝ ꯊꯝꯃꯒ ꯁꯤꯟꯐꯝ ꯑꯣꯏꯅ ꯂꯧꯕꯁꯤꯗꯤ ꯍꯟꯗꯛ ꯃꯇꯥꯡꯁꯤꯗꯒꯤ ꯇꯣꯛꯑꯗ꯭ꯔꯥ, ꯇꯣꯛꯑꯁꯤꯔꯥ ꯀꯥꯏꯅ ꯑꯥꯔꯇꯤꯁꯁꯤꯡꯗ ꯂꯩꯅꯕ ꯍꯧꯔꯛꯑꯦꯕ꯫ ꯁꯨꯝ ꯁꯝꯅ ꯍꯥꯏꯔꯕꯗ, ꯑꯣꯔꯒꯥꯟꯒ ꯈꯣꯡꯕ ꯀꯥꯡꯕꯨ ꯍꯥꯏꯇꯥꯔꯦ, ꯃꯥꯏꯛꯀ ꯈꯣꯡꯕ ꯀꯥꯡꯕꯨ, ꯁꯨꯝ ꯂꯩꯔꯝꯃꯤ ꯀꯥꯡꯕꯨ, ꯂꯤꯂꯥꯒꯤ ꯑꯣꯏꯅ ꯊꯕꯛ ꯇꯧꯔꯝꯕ ꯀꯥꯡꯕꯨꯁꯤꯡꯁꯤ ꯇꯣꯉꯥꯟ ꯇꯣꯉꯥꯟꯕ ꯏꯂꯦꯛꯇ꯭ꯔꯤꯛꯀꯤ ꯃꯔꯝꯗ, ꯏꯂꯦꯛꯇ꯭ꯔꯣꯅꯤꯛꯁꯀꯤ ꯃꯔꯝꯗ ꯈꯔ ꯈꯪꯕ ꯀꯥꯡꯕꯨꯗꯨ, "ꯑꯦ, ꯁꯤꯗꯤ ꯅꯨꯡꯇꯤꯒꯤ ꯄꯩꯁꯥ ꯐꯪꯕ, ꯃꯩ ꯁꯦꯝꯕ ꯆꯠꯂꯁꯤꯔꯥ" ꯀꯥꯏꯅ ꯍꯦꯛ ꯈꯪꯕ, ꯈꯟꯕꯒꯨꯝꯕ꯫ ꯑꯗꯒꯤꯗꯤ ꯂꯤꯂꯥꯒꯤ ꯒꯥꯔꯤ ꯊꯧꯕꯁꯤꯗꯤ ꯑꯣꯏꯕ ꯌꯥꯔꯣꯏ, ꯑꯇꯣꯞꯄ ꯇꯥꯇꯥ ꯑꯣꯏꯅ ꯊꯧꯔꯁꯤꯔꯥ ꯀꯥꯏꯅ ꯆꯦꯟꯖ ꯇꯧꯔꯛꯄꯒꯤ ꯃꯑꯣꯡ ꯑꯃ꯫ ꯑꯗꯒꯤꯗꯤ ꯁꯤ ꯂꯤꯂꯥꯗ ꯁꯨꯝ ꯂꯩꯕꯁꯤꯗꯤ ꯌꯥꯔꯣꯏ, ꯃꯦꯀꯞ ꯇꯧꯕ ꯆꯠꯂꯁꯤꯔꯥ ꯀꯥꯏꯅ ꯅꯨꯄꯤ ꯁꯥꯕꯤꯗꯨꯅ ꯇꯣꯉꯥꯟ ꯇꯣꯉꯥꯟꯕ, ꯑꯗꯒꯤꯗꯤ ꯁꯝ ꯅꯍꯥꯟꯈꯩ ꯁꯝ ꯁꯥꯕ ꯅꯨꯄꯤ ꯁꯥꯕꯤ ꯁꯝ ꯁꯥꯕ ꯀꯥꯟꯗꯤ ꯃꯁꯤꯗꯤ ꯄꯣꯂꯥꯡ ꯑꯣꯏꯅ ꯁꯥꯔꯁꯤ ꯀꯥꯏꯅ ꯋꯥꯈꯜ ꯇꯣꯉꯥꯟꯕ ꯀꯩꯅꯣꯝ ꯂꯥꯛꯑꯦꯕꯀꯣ꯫ ꯑꯩ ꯅꯨꯄꯤ ꯈꯣꯟꯖꯦꯜꯗꯒ ꯂꯩꯔꯝꯕ ꯀꯥꯡꯕꯨꯁꯦ, ꯑꯩ ꯅꯨꯄꯤ ꯈꯣꯟꯖꯦꯜ ꯁꯥꯕꯁꯤ ꯀꯥꯟꯅꯔꯔꯣꯏ, ꯁꯤ ꯀꯥꯟꯅꯔꯣꯏ, ꯇꯣꯉꯥꯟꯕ ꯑꯃ ꯑꯣꯏꯅ ꯏꯁꯩ ꯑꯣꯏꯅ ꯁꯛꯍꯧꯔꯁꯤꯔꯥ, ꯑꯗꯒꯤ ꯅꯠꯇ꯭ꯔꯒꯅ ꯀꯩꯅꯣꯝ ꯇꯧꯍꯧꯔꯁꯤꯔꯥ ꯀꯥꯏꯅ, ꯑꯗ ꯑꯩꯈꯣꯏꯒꯤ ꯗꯦꯕ ꯀꯔꯃꯒꯤ, ꯁꯣꯔꯥꯠꯀꯤ, ꯀꯩꯒꯤ ꯂꯨꯍꯣꯡꯕꯒꯤ ꯇ꯭ꯔꯦꯗꯤꯁꯟ ꯁꯣꯝꯗ ꯆꯠꯍꯧꯔꯁꯤꯔꯥ, ꯃꯔꯝꯗꯤ ꯃꯁꯤꯗꯤ ꯑꯩꯈꯣꯏ ꯋꯥꯔꯁꯨ ꯋꯥꯗ꯭ꯔꯁꯨ ꯑꯗꯨꯝ ꯇꯧꯋꯤꯗꯣ, ꯁꯣꯔꯥꯠ ꯍꯥꯏꯕ, ꯂꯨꯍꯣꯡꯕ ꯍꯥꯏꯕ, ꯑꯇꯩ ꯑꯇꯩ ꯙꯔꯃꯒꯤ ꯀꯔꯃꯒꯤ ꯋꯥꯐꯝꯗꯤ ꯑꯗꯨꯝ ꯇꯧꯕꯅꯤꯅ, ꯃꯁꯣꯝꯒꯤ ꯁꯤꯗ ꯑꯣꯜꯂꯁꯤꯔꯥ ꯀ ꯍꯥꯏꯗꯅ ꯉꯁꯥꯏ ꯑꯩꯒꯤ ꯁꯤꯟꯐꯝꯁꯦ ꯈꯣꯡꯐꯝ ꯆꯦꯜꯂꯛꯇꯕ, ꯑꯇꯣꯞ ꯑꯇꯣꯞꯄꯗ ꯁꯨꯝ ꯆꯦꯟꯖ ꯇꯧꯈꯤꯔꯥ ꯍꯥꯏꯕꯁꯦ, ꯇꯧꯔꯁꯤꯔꯥ ꯍꯥꯏꯕꯒꯤ ꯃꯑꯣꯡꯁꯦ ꯍꯧꯖꯤꯛ ꯌꯥꯝ ꯇꯣꯏꯅ ꯎꯕ, ꯑꯩ ꯃꯤꯠꯇ ꯊꯦꯡꯅꯕ, ꯑꯩꯈꯣꯏꯒꯤ ꯋꯤꯠꯅꯦꯁ ꯑꯣꯏꯅ ꯄꯤꯕ ꯌꯥꯕ ꯃꯤꯁꯦ ꯑꯗꯨꯝ ꯂꯩꯔꯦ꯫ ꯑꯗꯨꯅ ꯄꯥꯈꯠꯂꯤꯁꯦ, ꯑꯗꯨꯃꯥꯏꯅ ꯇꯧꯔꯒꯗꯤ ꯑꯩꯈꯣꯏꯅ ꯆꯍꯤ 100 ꯆꯪꯅ ꯍꯥꯏꯇꯥꯔꯦꯀꯣ, ꯆꯍꯤ 100ꯒꯤ ꯃꯊꯛꯇ ꯂꯤꯔꯕꯅꯤ ꯁꯨꯃꯥꯡ ꯂꯤꯂꯥꯁꯦ꯫ ꯇꯁꯦꯡꯕꯗꯤ ꯀꯨꯝꯕꯝ ꯄꯥꯂꯥ ꯑꯣꯏꯅ ꯁꯨꯝ ꯂꯩꯖꯔꯝꯕꯅꯤ꯫ ꯁꯣꯁꯇꯤꯗ, ꯂꯨꯍꯣꯡꯕꯗ, ꯑꯗꯩ ꯀꯩꯅꯣꯗ, ꯑꯩꯈꯣꯏ ꯑꯗꯥꯏꯒꯤ ꯂꯩꯔꯛꯇ ꯈꯨꯂꯛꯇ ꯁꯨꯝ ꯁꯤꯖꯤꯟꯅꯔꯝꯕꯗꯒꯤ ꯑꯩꯈꯣꯏ ꯑꯥꯔꯠ ꯐꯣꯝꯁꯦ ꯁꯨꯝ ꯅꯣꯡꯃ ꯅꯣꯡꯃꯒꯤ ꯃꯇꯨꯝ ꯇꯥꯁꯜꯂꯛꯇꯅ, ꯃꯁꯥ ꯇꯥꯁꯜꯂꯛꯇꯅ ꯉꯁꯤꯗꯤ ꯗꯤꯁꯇ꯭ꯔꯤꯛ ꯂꯦꯚꯦꯜꯗꯒꯤ ꯁ꯭ꯇꯦꯠ ꯂꯦꯚꯦꯜ ꯌꯧꯔꯛꯑꯦ ꯅꯠꯇ꯭ꯔꯥ? ꯑꯗꯒꯤ ꯁ꯭ꯇꯦꯠ ꯂꯦꯚꯦꯜ ꯌꯧꯔꯛꯇꯅꯅꯤ ꯁ꯭ꯇꯦꯠ ꯀꯂꯥ ꯑꯦꯀꯥꯗꯃꯤ ꯑꯦꯋꯥꯔꯗꯀ ꯄꯤꯔꯤꯁꯦ꯫ ꯑꯗꯒꯤꯗꯤ ꯑꯩꯈꯣꯏꯒꯤ ꯅꯦꯁꯅꯦꯜ ꯂꯦꯚꯦꯜꯗꯒꯤ ꯂꯥꯡꯈꯠꯂꯛꯇꯅ ꯉꯁꯤꯗꯤ ꯁꯪꯒꯤꯠ ꯅꯥꯇꯛ ꯑꯦꯀꯥꯗꯃꯤ ꯑꯦꯋꯥꯔꯗ ꯀꯥꯏꯅ ꯁꯪꯒꯤꯠ ꯅꯥꯇꯛꯀꯁꯦ ꯑꯩꯅ ꯏꯍꯥꯟ ꯍꯥꯟꯕ ꯑꯣꯏꯅ ꯐꯪꯕꯒ ꯑꯣꯏꯗꯅ, ꯑꯗꯣ ꯍꯧꯖꯤꯛ ꯚꯥꯔꯠꯀꯤ ꯑꯩꯈꯣꯏ ꯀꯜꯆꯔꯒꯤ ꯇꯦꯂꯤꯗ ꯍꯥꯏꯇꯥꯔꯦꯀꯣ, ꯚꯥꯔꯠꯀꯤ ꯁꯪꯒꯤꯠꯀꯤ ꯅꯥꯇꯛꯀꯤ ꯇꯦꯂꯤꯗ ꯁꯨꯃꯥꯡ ꯂꯤꯂꯥꯁꯤ ꯌꯥꯎꯔꯦ꯫ ꯅꯠꯇ꯭ꯔꯥ? ꯑꯗꯒꯤꯗꯤ ꯃꯈꯥ ꯇꯥꯕꯗ ꯑꯩꯈꯣꯏꯒꯤ ꯌꯨꯕ ꯄꯨꯔꯁꯀꯥꯔꯒꯁꯤ ꯊꯣꯛꯂꯛꯑꯦꯀꯣ꯫ ꯃꯈꯜ ꯃꯈꯜ ꯊꯣꯛꯂꯛꯑꯦ꯫ ꯁꯤ ꯌꯧꯅ ꯂꯩꯔꯀꯥꯟꯁꯤꯗ ꯃꯈꯥ ꯇꯥꯔꯛꯄꯗ ꯃꯁꯤ ꯃꯤꯁꯤꯡꯁꯤ ꯂꯣꯏꯅ ꯃꯌꯦꯡ ꯇꯥꯈꯤꯗꯅ ꯑꯃꯨꯛ ꯖꯤꯔꯤ ꯖꯤꯔꯤ ꯀꯨꯝꯊꯈꯤꯕꯒꯤ ꯑꯪꯀ ꯑꯃ ꯂꯥꯛꯀꯗ꯭ꯔꯥ ꯍꯥꯏꯕꯒꯤ ꯄꯥꯈꯠꯄꯁꯤ ꯑꯩ ꯇꯁꯦꯡꯅ ꯍꯥꯏ ꯇꯥꯔꯗꯤ ꯁꯨꯃꯥꯡ ꯂꯤꯂꯥꯒꯤ ꯑꯦꯛꯇꯤꯚꯤꯁ ꯑꯃ ꯑꯣꯏꯅ ꯍꯥꯏꯇꯥꯔꯦ, ꯁꯨꯃꯥꯡ ꯂꯤꯂꯥꯒꯤ ꯅꯨꯡꯁꯤꯖꯕ, ꯁꯨꯃꯥꯡ ꯂꯤꯂꯥꯁꯤ ꯇꯁꯦꯡꯅ ꯄꯥꯝꯖꯔꯨꯕ ꯃꯤ ꯑꯃ ꯑꯣꯏꯅ ꯑꯩ ꯊꯃꯣꯏꯗ ꯌꯥꯝꯅ ꯅꯤꯡꯗꯣꯟ ꯄꯣꯝꯕ, ꯑꯀꯤꯕ ꯐꯥꯎꯏ ꯍꯧꯖꯤꯛꯁꯤꯀꯣ꯫ ꯑꯗꯣ ꯀꯃꯥꯏꯅ ꯇꯧꯔꯀꯥꯟꯗ ꯑꯩꯈꯣꯏꯁꯤ ꯄꯩꯁꯥꯐꯥꯎ ꯐꯪꯕ ꯅꯠꯇ꯭ꯔꯒꯁꯨ ꯁꯨꯃꯥꯡ ꯂꯤꯂꯥꯁꯤ ꯇꯣꯏꯅ ꯎꯠꯄ ꯌꯥꯕꯒꯤ ꯇꯥꯟꯖꯥꯁꯤ ꯀꯔꯤ ꯂꯧꯒꯗꯒꯦ ꯍꯥꯏꯕꯅꯆꯤꯡꯕꯒꯤ ꯍꯧꯖꯤꯛꯁꯦ ꯋꯥꯈꯟꯗ ꯈꯟꯕ ꯍꯧꯔꯛꯑꯦ꯫ ꯑꯗꯨꯅ ꯐꯦꯁꯇꯤꯚꯦꯜꯒꯁꯦ ꯆꯍꯤ ꯈꯨꯗꯤꯡꯒꯤ ꯃꯤꯅ ꯌꯦꯡꯕꯤꯗ꯭ꯔꯐꯥꯎꯗ ꯑꯩꯈꯣꯏ ꯏꯁꯥꯗ ꯈꯤꯡꯗꯣꯛꯆꯕꯒꯤ, ꯏꯇꯨ ꯏꯃꯥꯟ ꯈꯤꯡꯗꯣꯛꯆꯕꯒꯤ ꯍꯧꯖꯤꯛ ꯐꯦꯁꯇꯤꯚꯦꯜ ꯇꯧꯁꯤ꯫ ꯑꯗꯒꯤ ꯑꯩꯈꯣꯏꯅ ꯍꯧꯖꯤꯛ ꯂꯥꯟ ꯇꯧꯔꯤ, ꯂꯥꯟꯁꯨ ꯇꯧꯁꯅꯨ, ꯂꯥꯟꯁꯨ ꯑꯗꯨꯝ ꯇꯧꯁꯅꯨ, ꯃꯤꯁꯨ ꯑꯗꯨꯝ ꯈꯠꯅꯁꯅꯨ꯫ ꯈꯠꯅꯔꯁꯨ ꯑꯩ ꯀꯦꯗ ꯌꯥꯗꯕꯅꯤꯅꯦ꯫ ꯈꯠꯅꯔꯁꯨ ꯑꯩ ꯐꯤ ꯁꯦꯠꯇ ꯌꯥꯗꯕꯅꯤꯅꯦ꯫ ꯂꯥꯟ ꯇꯧꯔꯁꯨ ꯑꯩ ꯂꯥꯟ ꯐꯤ ꯁꯦꯠꯇ ꯌꯥꯗꯕꯅꯤꯅꯦ꯫ ꯐꯤ ꯁꯦꯠꯄ, ꯋꯥ ꯉꯥꯡꯕ, ꯆꯥꯛ ꯆꯥꯕ ꯍꯥꯏꯁꯤꯗꯤ ꯑꯗꯨꯝ ꯇꯧꯗ ꯌꯥꯗ꯭ꯔꯕ ꯄꯣꯠ ꯑꯃꯅꯦꯕꯀꯣ꯫ ꯑꯗꯨꯅ ꯃꯗꯨꯗꯨꯒꯤ ꯄꯥꯟꯗꯝꯗꯨ ꯂꯧꯔꯀꯥꯟꯗ ꯑꯩ ꯐꯦꯁꯇꯤꯚꯦꯜ ꯑꯗꯨꯝ ꯇꯧꯁꯤ꯫ ꯑꯣꯖꯥꯒꯤ ꯋꯥꯈꯜꯂꯣꯟꯁꯦ ꯌꯥꯝ ꯅꯨꯡꯉꯥꯏꯖꯩ꯫ ꯑꯗꯨꯒ ꯑꯣꯖꯥꯗꯁꯨ ꯑꯩ ꯔꯤꯀ꯭ꯋꯦꯁ ꯑꯃ ꯇꯧꯖꯅꯤꯡꯉꯦ꯫ ꯑꯩꯈꯣꯏꯒꯤ ꯃꯅꯤꯄꯨꯔꯗ ꯁꯥꯟꯅꯕ ꯈꯛꯇꯪ ꯅꯠꯇꯅ ꯑꯩꯈꯣꯏꯒꯤ ꯑꯥꯔꯠ ꯑꯦꯟ ꯀꯜꯆꯔꯒꯤ ꯁꯨꯃꯥꯡ ꯂꯤꯂꯥ, ꯊꯤꯌꯦꯇꯔꯁꯤꯁꯨ ꯃꯅꯤꯄꯨꯔꯕꯨ ꯃꯤꯡ ꯄꯨꯔꯛꯄꯗ ꯌꯥꯝꯅ ꯆꯥꯎꯕ ꯔꯣꯜ ꯑꯃ ꯂꯧꯖꯔꯤꯕꯅꯦꯕꯀꯣ꯫ ꯁꯤꯗꯩꯗ ꯑꯩꯅ ꯑꯣꯖꯥꯁꯤꯡꯗ, ꯑꯥꯔꯇꯤꯁꯁꯤꯡꯗ ꯑꯩꯅ ꯑꯩꯒꯤ ꯁꯥꯏꯠꯇꯒꯤ ꯔꯤꯀ꯭ꯋꯦꯁ ꯇꯧꯅꯤꯡꯉꯤꯁꯦ, ꯅꯤꯡꯍꯟꯅꯕ ꯂꯩꯇꯕ, ꯇꯧꯕꯤꯗꯕ, ꯑꯩꯈꯣꯏꯒꯤ ꯑꯥꯔꯇꯤꯁ ꯑꯣꯏꯕꯒꯤ ꯑꯇꯣꯞꯄ ꯂꯝꯕꯤ ꯑꯃꯗ ꯆꯠꯇꯕ꯫ ꯑꯩꯈꯣꯏꯒꯤ ꯑꯥꯔꯠꯁꯤ ꯀꯔꯤꯒꯨꯝꯕ ꯑꯩꯈꯣꯏꯅ ꯑꯣꯖꯥ ꯍꯣꯏꯅ ꯇꯧꯕꯤꯗ꯭ꯔꯒꯗꯤ, ꯃꯥꯅꯦ꯫ ꯍꯌꯦꯡ ꯃꯅꯤꯄꯨꯔꯗ ꯑꯥꯔꯇꯤꯁ ꯁꯨꯃꯥꯡ ꯂꯤꯂꯥ ꯍꯥꯏꯕ ꯑꯃ ꯂꯩꯔꯝꯃꯤꯀꯣ ꯍꯥꯏꯕ ꯑꯣꯏꯅ ꯍꯤꯁꯇ꯭ꯔꯤ ꯂꯣꯝꯗ ꯆꯠꯈꯤꯗꯕꯒꯤ, ꯑꯗꯨꯁꯨ ꯑꯩꯈꯣꯏꯅ ꯍꯥꯏꯐꯦꯠ ꯎꯕ ꯐꯪꯉꯦ꯫ ꯑꯗꯨꯝꯕꯗꯣ ꯌꯥꯝ ꯅꯨꯡꯉꯥꯏꯖꯗꯦꯕꯀꯣ꯫ ꯃꯥꯅꯦ꯫ ꯑꯗꯨꯅ ꯁꯤꯁꯤꯅ ꯑꯣꯖꯥ ꯍꯣꯏꯅ ꯃꯇꯝ ꯈꯔ ꯈꯥꯡꯃꯤꯟꯅꯔꯒ, ꯃꯤꯄꯨꯝ ꯈꯨꯗꯤꯡꯃꯛꯁꯦ ꯋꯥꯅꯔꯦ꯫ ꯇꯧꯏꯒꯨꯝꯕꯁꯨ ꯑꯇꯣꯞꯄ ꯁꯦꯟꯃꯤꯠꯂꯣꯟ ꯆꯠꯄ ꯀꯥꯡꯕꯨ ꯈꯔꯗꯗꯤ, ꯍꯥꯏꯗꯤ ꯑꯣꯇꯣ ꯊꯧꯕ ꯗ꯭ꯔꯥꯏꯚꯔ, ꯆꯦꯛ ꯁꯨꯕ ꯀꯥꯡꯕꯨꯗꯤ ꯊꯕꯛ ꯁꯨꯕ ꯈꯔ ꯈꯔ ꯍꯧꯅꯔꯛꯑꯦ꯫ ꯍꯧꯔꯦ꯫ ꯁꯦꯟ ꯇꯥꯟꯕ ꯈꯔ ꯈꯔ ꯍꯧꯔꯦ꯫ ꯃꯍꯧꯁꯥꯗꯧꯅ ꯌꯥꯝꯅ ꯍꯦꯟꯅ ꯇꯥꯟꯗ꯭ꯔꯒꯁꯨ ꯈꯤꯇꯪ ꯏꯃꯨꯡꯒꯤ ꯃꯩ ꯉꯥꯟꯕꯒꯤ ꯐꯤꯕꯝꯗꯤ ꯂꯩꯔꯦ꯫ ꯑꯗꯨꯒ ꯑꯩꯈꯣꯏꯒꯤ ꯂꯤꯂꯥ ꯄꯥꯔꯇꯤꯁꯦ, ꯃꯔꯨꯑꯣꯏꯅ ꯂꯤꯂꯥꯁꯦ ꯊꯥ 8 ꯐꯥꯔꯕ ꯍꯧꯖꯤꯛꯐꯥꯎꯗ ꯍꯧꯖꯤꯛꯁꯦ ꯂꯤꯂꯥ ꯇꯧꯕ ꯌꯥꯗ꯭ꯔꯤ, ꯑꯊꯤꯡꯕ ꯊꯝꯃꯤ꯫ ꯃꯁꯤꯁꯦ ꯃꯇꯧ ꯀꯔꯝꯅ ꯑꯣꯖꯥꯒꯤ ꯃꯣꯠꯇ ꯑꯩꯈꯣꯏ ꯂꯩꯉꯥꯛꯇ ꯍꯥꯏꯒꯗ꯭ꯔꯥ, ꯑꯩꯈꯣꯏꯒꯤ ꯁꯤꯚꯤꯜ ꯁꯣꯁꯥꯏꯇꯤꯁꯤꯡꯗ ꯍꯥꯏꯒꯗ꯭ꯔꯥ, ꯑꯦꯀꯥꯗꯃꯤꯛꯁꯤꯡꯗ ꯍꯥꯏꯒꯗ꯭ꯔꯥ, ꯀꯔꯝꯅ ꯇꯧꯔꯒ ꯍꯧꯖꯤꯛ ꯑꯣꯖꯥꯅꯁꯨ ꯁꯤꯒꯤ ꯑꯥꯔꯇꯤꯁꯀꯤ ꯑꯣꯏꯕ ꯁꯤꯒꯤ ꯇꯦꯂꯦꯟꯁꯤ ꯃꯥꯡꯈꯤꯗꯅꯕ ꯐ꯭ꯔꯤ ꯑꯣꯏꯔꯁꯨ ꯁꯥꯟꯅꯅꯤꯡꯉꯤ ꯍꯥꯏꯕꯒꯤ ꯋꯥꯐꯝꯗꯣ, ꯑꯗꯨꯒꯤ ꯋꯥꯐꯝꯗꯨꯒ ꯂꯣꯏꯅꯅ ꯀꯃꯥꯏꯅ ꯇꯧꯔꯒꯗꯤ ꯑꯃꯨꯛ ꯍꯟꯅ ꯊꯥ 8ꯒꯤ ꯃꯇꯨꯡꯗ ꯂꯤꯂꯥ ꯁꯥꯟꯅꯕꯁꯦ ꯃꯅꯤꯄꯨꯔꯁꯤꯗ ꯎꯠꯄ ꯌꯥꯒꯗꯒꯦ? ꯁꯤꯒꯤ ꯃꯇꯥꯡꯗ꯫ ꯃꯁꯤ ꯃꯇꯥꯡꯗ ꯇꯁꯦꯡꯅ ꯍꯥꯏꯇꯥꯔꯒꯗꯤ ꯃꯁꯤ ꯂꯤꯂꯥꯁꯤ ꯆꯠꯄ ꯌꯥꯗꯦꯅ ꯊꯤꯡꯕ ꯑꯇꯝꯅꯕ ꯃꯤ ꯑꯃꯐꯥꯎ ꯂꯩꯇꯦ꯫ ꯒꯣꯔꯃꯦꯟꯅꯁꯨ ꯊꯤꯡꯕ ꯅꯠꯇꯦ ꯀꯣ꯫ ꯂꯤꯂꯥꯁꯤ ꯇꯧꯁꯜꯂꯨꯔ ꯀꯩꯗꯧꯒꯗꯒꯦ? ꯑꯩꯈꯣꯏꯅ ꯍꯣꯔꯦꯟ ꯂꯤꯂꯥ ꯇꯧꯔꯤꯉꯩꯗ ꯕꯣꯝ ꯊꯥꯖꯤꯜꯂꯛꯀꯗ꯭ꯔꯥ? ꯑꯗꯒꯤꯗꯤ ꯕꯣꯝ ꯊꯥꯖꯤꯜꯂꯗꯤ ꯑꯁ ꯃꯥꯅ ꯃꯆꯥꯒꯤ ꯁꯣꯁꯇꯤꯗ ꯁꯨꯃꯥꯏꯅ ꯈꯜꯂꯤ ꯈꯜꯂꯤ ꯂꯤꯂꯥ ꯇꯧꯁꯟꯕꯗꯒꯤ ꯍꯣꯔꯦꯟ ꯃꯤ ꯑꯗꯨꯛ ꯁꯤꯔꯤꯕꯅꯦꯅ ꯁꯤꯔꯤꯕꯗꯨꯒꯤ ꯗꯥꯏꯇꯗꯨ ꯀꯧꯔꯤꯕ ꯑꯩꯅ ꯂꯧꯒꯗ꯭ꯔꯥ ꯀꯥꯏꯅ ꯁꯨꯝ ꯄꯥꯈꯠꯄꯗꯒꯤ ꯃꯊꯟꯇ ꯑꯗꯨꯝ ꯂꯤꯂꯥꯁꯤ ꯊꯤꯡꯕꯅꯦꯕ꯫ ꯑꯩꯈꯣꯏꯅ ꯆꯠꯅꯤꯡꯗꯗꯅ ꯑꯩꯈꯣꯏ ꯀꯥꯎꯟꯁꯤꯜꯅ ꯂꯤꯂꯥ ꯇꯧꯕ ꯌꯥꯗꯦꯅ ꯊꯤꯡꯕꯒꯤ ꯋꯥ ꯅꯠꯇꯦꯕ꯫ ꯁꯤꯚꯤꯜ ꯁꯣꯁꯥꯏꯇꯤ ꯑꯣꯔꯒꯅꯥꯏꯖꯦꯁꯟꯅ ꯂꯤꯂꯥ ꯇꯧꯕ ꯌꯥꯗꯦꯅ ꯀꯅꯥꯝꯇ ꯍꯥꯏꯗꯦꯕꯀꯣ꯫ ꯑꯩꯈꯣꯏꯒꯤ ꯁꯃꯥꯖꯁꯤꯅ ꯍꯩꯅꯤꯡꯗꯕꯗꯨꯗ ꯑꯗꯨꯝ ꯌꯥꯎꯈꯤꯕꯅꯤ꯫ ꯍꯧꯖꯤꯛꯁꯤ ꯍꯩꯅꯤꯡꯗꯦꯗꯅꯀꯣ꯫ ꯆꯥꯅꯤꯡꯕ ꯑꯝꯇꯪ ꯍꯔꯥꯎ ꯍꯔꯥꯎ ꯆꯥꯕꯗ ꯍꯩꯅꯤꯡꯗꯦ, ꯁꯦꯠꯅꯤꯡꯕ ꯑꯝꯇꯪ ꯍꯔꯥꯎ ꯍꯔꯥꯎ ꯁꯦꯠꯄꯗ ꯍꯩꯅꯤꯡꯗꯦꯀꯣ꯫ ꯑꯗꯒꯤꯗꯤ ꯍꯩꯅꯤꯡꯗꯕꯗꯨꯗ ꯑꯗꯨꯝ ꯌꯥꯎꯈꯤꯕꯅꯤ꯫ ꯑꯗꯣ ꯍꯩꯅꯤꯡꯗꯕꯗ ꯌꯥꯎꯈꯤꯕꯗꯨꯗ ꯁꯨꯝ ꯇꯟꯗꯅ ꯇꯟꯗꯅ ꯅꯥꯛꯑꯦꯁꯦ ꯑꯩꯁꯨ, ꯑꯩ ꯂꯤꯂꯥ ꯁꯥꯟꯅꯔꯝꯃꯤꯕꯅꯤ ꯍꯥꯏꯗꯅ ꯀꯥꯎꯈꯤꯒꯗ꯭ꯔꯥ ꯍꯥꯏꯕꯒꯤ ꯑꯄꯤꯜꯗꯨꯅꯦ ꯑꯩꯅ ꯇꯧꯖꯔꯤꯗꯨꯀꯣ꯫ ꯑꯗꯨꯅ ꯍꯧꯖꯤꯛꯁꯦ ꯂꯤꯂꯥ ꯇꯧꯔꯤꯕ ꯀꯥꯡꯕꯨꯁꯤꯡ, ꯑꯗꯨꯒ ꯂꯤꯂꯥ ꯀꯧꯕꯤꯒꯗꯧꯔꯤꯕ ꯀꯥꯡꯕꯨꯁꯤꯡ ꯋꯥꯈꯜꯁꯤꯗꯀꯣ, ꯀꯔꯝꯍꯥꯏꯅ ꯇꯧꯔꯀꯥꯟꯗ ꯂꯤꯂꯥꯁꯦ ꯑꯝꯇ ꯁꯥꯟꯅꯕ ꯌꯥꯒꯗꯒꯦ? ꯑꯩꯅ ꯑꯩ ꯏꯆꯥꯒꯤ ꯂꯤꯂꯥ ꯑꯃ ꯀꯧꯗꯣꯏꯁꯦ ꯀꯃꯥꯏꯅ ꯇꯧꯔꯒ ꯀꯧꯕ ꯌꯥꯒꯗꯒꯦ ꯍꯥꯏꯕꯒꯤ ꯄꯣꯠꯇꯤ ꯑꯃ ꯄꯨꯊꯣꯛꯄꯤꯕ꯫ ꯑꯗ ꯑꯩꯈꯣꯏꯅꯁꯨ ꯀꯔꯝꯍꯥꯏꯅ ꯇꯧꯔꯒ ꯁꯥꯟꯅꯕ ꯌꯥꯒꯗꯒꯦ ꯍꯥꯏꯕꯒꯤ ꯑꯃ ꯄꯨꯊꯣꯛꯅꯕꯒꯤ ꯇꯥꯟꯖꯥ ꯑꯃ, ꯑꯗꯨꯒꯤ ꯋꯥꯈꯜꯂꯣꯟ ꯑꯅꯤ, ꯅꯨꯡꯗ ꯂꯩꯕ ꯋꯥꯈꯜꯂꯣꯟ ꯑꯅꯤꯁꯦ ꯁꯝꯖꯤꯟꯅꯕꯒꯤ ꯃꯊꯧ ꯑꯃ ꯌꯥꯝ ꯀꯟꯅ ꯇꯥꯕ꯭ꯔꯥ ꯍꯥꯏꯅ ꯑꯩ ꯋꯥꯈꯜ ꯈꯜꯂꯦ꯫ ꯑꯗꯨꯅ ꯍꯧꯖꯤꯛꯁꯤ ꯂꯤꯂꯥ ꯇꯧꯕ ꯌꯥꯔꯦ, ꯌꯥꯔꯦ ꯍꯥꯏꯕꯁꯦ ꯆꯤꯟꯅ ꯂꯥꯎꯊꯣꯛꯄ ꯅꯠꯇꯕ꯫ ꯆꯤꯟꯅ ꯂꯥꯎꯊꯣꯛꯄ ꯁꯨꯡꯀꯥꯟ ꯀꯥꯟꯅꯔꯣꯏ ꯁꯤ ꯂꯤꯂꯥꯁꯦ꯫ ꯑꯗ ꯊꯕꯛ ꯑꯣꯏꯅ ꯈꯔ ꯎꯠꯍꯟꯕ ꯃꯊꯧ ꯇꯥꯏ꯫ ꯑꯩꯈꯣꯏꯁꯨ ꯂꯤꯂꯥꯁꯦ ꯑꯦꯛꯖꯤꯕꯤꯁꯟꯒꯨꯝꯕ ꯇꯧꯗꯅ, ꯐꯦꯁꯇꯤꯚꯦꯜꯒꯨꯝꯕ ꯇꯧꯗꯅ, ꯑꯣ, ꯉꯔꯥꯡ ꯐꯦꯁꯇꯤꯚꯦꯜ ꯑꯃ ꯇꯧꯈ꯭ꯔꯦ ꯍꯥꯏꯅ ꯍꯥꯏꯔꯗꯤ, ꯍꯧꯖꯤꯛ ꯅꯤꯡꯊꯝ ꯐꯦꯁꯇꯤꯚꯦꯜ ꯇꯧꯗꯣꯔꯦ꯫ ꯅꯤꯡꯊꯝ ꯐꯦꯁꯇꯤꯚꯦꯜꯁꯤ ꯇꯧꯔꯕ ꯃꯇꯨꯡꯗꯗꯤ, ꯑꯣ, ꯐꯦꯁꯇꯤꯚꯦꯜꯗꯨ ꯇꯧꯕ ꯌꯥꯔꯕꯅꯤꯅ ꯂꯤꯂꯥꯁꯦ ꯑꯩꯒꯤ ꯀꯔꯃ ꯊꯣꯛꯏꯁꯤꯗ, ꯑꯩꯒꯤ ꯊꯧꯗꯣꯛ ꯊꯣꯛꯏꯁꯤꯗ ꯁꯥꯟꯅꯕ ꯌꯥꯔꯅꯤ ꯍꯥꯏꯗꯅ ꯅꯨꯡꯗ ꯃꯥꯅ ꯌꯥꯅꯤꯡꯕ ꯑꯃ ꯀꯧꯔꯤꯕ ꯅꯨꯄꯥꯗꯨꯅ ꯂꯥꯛꯀꯗꯣꯏꯅꯦꯕ꯫ ꯑꯗꯒꯤ ꯑꯩꯈꯣꯏꯅꯁꯨ, ꯑꯣ, ꯂꯤꯂꯥꯁꯦ ꯁꯥꯟꯅꯕ ꯌꯥꯔꯦ ꯍꯥꯏꯕꯒꯤ ꯋꯥꯈꯜꯂꯣꯟ ꯑꯃ ꯂꯥꯛꯀꯗꯣꯏꯅꯦ꯫ ꯃꯔꯝꯗꯤ ꯐꯦꯁꯇꯤꯚꯦꯜ ꯑꯃ ꯇꯧꯕ ꯃꯇꯝꯗ ꯗꯤꯁꯇꯔꯕꯦꯟꯁ ꯂꯩꯇ꯭ꯔꯕ, ꯃꯌꯥꯝꯁꯤꯅ ꯅꯨꯡꯁꯤꯕꯤꯔꯛꯇꯅ, ꯑꯣ, ꯆꯨꯝꯃꯤ, ꯐꯦꯁꯇꯤꯚꯦꯜ ꯑꯃ ꯇꯧꯔꯤꯕꯁꯤ ꯆꯨꯝꯃꯤ, ꯂꯤꯂꯥꯁꯦ ꯃꯨꯠꯇꯅꯕꯒꯤꯗꯃꯛꯇ ꯃꯣꯏꯅ ꯇꯧꯖꯔꯤꯕꯅꯤ, ꯑꯣ, ꯈꯔꯁꯨ ꯁꯥꯟꯅꯖꯔꯁꯅꯨ ꯍꯥꯏꯗꯅ ꯃꯌꯥꯝꯅꯁꯨ ꯍꯦꯛ ꯈꯜꯂꯛꯄ ꯃꯤꯀꯨꯞ꯫ ꯑꯗꯩ ꯀꯧꯕꯤꯒꯗꯧꯔꯤꯕ ꯀꯥꯡꯕꯨꯗꯨꯁꯨ, ꯑꯣ, ꯌꯥꯏ, ꯌꯥꯏ, ꯃꯍꯧꯁꯥ ꯇꯧꯔꯝꯕ ꯑꯗꯨꯃꯥꯏꯅ ꯑꯩꯈꯣꯏꯁꯨ ꯂꯤꯂꯥ ꯈꯔ ꯀꯧꯁꯤ ꯈꯣꯠꯁꯤ꯫ ꯑꯗꯨꯅ ꯍꯧꯖꯤꯛ ꯑꯩꯅ ꯄꯥꯈꯠꯆꯕꯗꯤ ꯉꯁꯥꯏꯒꯤ ꯑꯩꯅ ꯉꯁꯥꯏꯒꯤꯗꯤ ꯑꯩ ꯂꯤꯂꯥ ꯇꯣꯛꯑꯅꯤ ꯍꯥꯏꯕ ꯅꯠꯇꯦ꯫ ꯑꯩ ꯂꯤꯂꯥ ꯇꯣꯛꯅꯤꯡꯉꯗꯕꯨ ꯑꯩꯅ ꯄꯥꯈꯠꯆꯕꯒꯤ ꯋꯥꯔꯤꯁꯤ ꯂꯤꯈꯤꯗ꯭ꯔꯥ? ꯃꯥꯅꯤ꯫ ꯑꯩꯅ ꯂꯤꯂꯥꯁꯦ ꯃꯥꯡꯈꯤꯒꯗ꯭ꯔꯥꯅ ꯄꯥꯈꯠꯆꯩ ꯍꯥꯏꯕ ꯋꯥꯔꯤꯁꯦ ꯑꯩꯅ ꯂꯤꯂꯥ ꯇꯣꯛꯅꯤꯡꯉꯗꯤ ꯁꯨꯡꯂꯤ ꯂꯤꯔꯔꯣꯏꯗꯕꯅꯦꯕ꯫ ꯇꯣꯛꯅꯤꯡꯗꯗꯅꯅꯦ ꯑꯩꯅ ꯉꯁꯤ ꯂꯤꯂꯥꯁꯦ ꯇꯣꯛꯅꯤꯡꯗꯗꯅ, ꯑꯣ, ꯂꯤꯂꯥꯁꯦ ꯑꯩ ꯆꯍꯤ ꯀꯌꯥꯅ, ꯑꯩ ꯑꯦꯔꯥꯎꯟ, ꯑꯩ ꯍꯧꯖꯤꯛ ꯆꯍꯤ 60 ꯁꯨꯗꯣꯔꯦ, 60 ꯁꯨꯗꯣꯔꯤꯁꯤ ꯃꯅꯨꯡꯁꯤꯗ ꯑꯩ 1982ꯗꯒꯤ ꯂꯤꯂꯥ ꯌꯥꯎꯔꯕꯅꯤ, ꯉꯁꯤ ꯐꯥꯎꯕ ꯆꯍꯤ 40 ꯁꯨꯏꯌꯦꯕ ꯇꯧꯔꯤꯁꯦ꯫ ꯆꯍꯤ 40 ꯁꯨꯕ ꯆꯍꯤ, ꯑꯩꯗꯤ ꯑꯩ 40 ꯁꯨꯕꯗ ꯄꯥꯂꯣꯟ ꯇꯧꯒꯦ ꯀꯥꯏꯅ ꯈꯜꯂꯝꯕꯅꯦꯕ ꯑꯩꯗꯤ꯫ ꯑꯗꯣ 40 ꯁꯨꯕꯗꯨꯗ ꯏꯔꯥꯡ ꯀꯟꯅ ꯊꯣꯛ ꯂꯩꯔꯦ꯫ ꯑꯩꯅ ꯑꯁ, ꯆꯍꯤ 40 ꯑꯃꯗ ꯑꯩ ꯁꯤꯟꯐꯝꯗꯤ ꯐꯖꯅ ꯌꯥꯎꯖꯕ ꯐꯪꯉꯕꯅꯤꯀꯣ, ꯑꯩ ꯂꯥꯏꯕꯛ ꯌꯥꯝ ꯐꯕ ꯃꯤ ꯑꯣꯏꯔꯦ꯫ ꯑꯗꯨꯅ ꯆꯍꯤ 40ꯁꯤꯗꯤ ꯁꯨꯔꯛꯄ ꯃꯇꯝꯗ ꯀꯩꯅꯣꯝ ꯇꯧꯒꯦ ꯀꯥꯏꯅ ꯋꯥꯈꯜ ꯈꯟꯖꯔꯝꯃꯦꯕꯀꯣ, ꯋꯥꯈꯜꯁꯦ꯫ ꯑꯗꯨꯕꯨ ꯇꯧꯈꯤꯗ꯭ꯔꯦ꯫ ꯑꯗꯨ ꯑꯣꯏꯇꯥꯔꯗꯤ ꯑꯗꯨ ꯌꯧꯅ ꯂꯩꯔꯝꯕ ꯁꯤꯟꯐꯝ ꯑꯃꯕꯨ ꯑꯩ ꯍꯧꯖꯤꯛ ꯄꯨꯟꯁꯤ ꯇꯪꯈꯥꯏ ꯆꯟꯗꯅ, ꯑꯩꯈꯣꯏꯒꯤ ꯄꯨꯟꯁꯤ ꯂꯣꯏꯁꯤꯜꯂꯛꯀꯗꯧꯔꯕ ꯃꯤꯀꯨꯞ ꯁ꯭ꯋꯥꯏ ꯐꯥꯎꯗ ꯄꯨꯟꯁꯤ ꯇꯪꯈꯥꯏ ꯆꯟꯗꯅ ꯇꯧꯔꯕ ꯃꯤꯀꯨꯞꯁꯤꯗ ꯑꯩꯅ ꯇꯪꯈꯥꯏ ꯑꯃ ꯆꯪꯁꯤꯜꯂꯨ ꯄꯣꯠꯇꯨꯕꯨ ꯑꯩꯅ ꯀꯔꯤ ꯑꯃꯨꯛ ꯁꯤꯟꯅꯤꯡꯉꯨꯗꯣꯏꯅꯣ? ꯑꯩ ꯁꯤꯟꯅꯤꯡꯗ꯭ꯔꯦꯕ꯫ ꯑꯩꯅ ꯁꯤꯔꯁꯨ ꯁꯤꯗ ꯂꯤꯂꯥꯁꯦ ꯁꯤꯖꯔꯒꯦ꯫ ꯑꯣ, ꯂꯤꯂꯥ ꯇꯧꯅ ꯇꯧꯅ ꯋꯥꯟꯊꯗꯅ ꯁꯤ ꯀꯥꯏꯗ ꯑꯩ ꯊꯋꯥꯏ ꯌꯥꯝ ꯅꯨꯡꯉꯥꯏꯖꯔꯕ꯫ ꯑꯗꯨꯅ ꯂꯤꯂꯥꯒꯤ ꯍꯤꯁꯇ꯭ꯔꯤ ꯑꯃ, ꯁꯤꯔꯁꯨ ꯂꯤꯂꯥꯒꯤ ꯍꯤꯁꯇ꯭ꯔꯤ ꯑꯃ ꯁꯦꯝꯖꯔꯒꯦ꯫ ꯂꯤꯂꯥꯒꯤ ꯃꯅꯨꯡꯗ, ꯏꯇꯤꯍꯥꯁ ꯃꯅꯨꯡꯗ ꯌꯥꯎꯕ ꯃꯑꯣꯡꯗ ꯁꯤꯖꯁꯅꯨ ꯀꯥꯏꯅ ꯋꯥꯈꯜ ꯈꯟꯕ ꯃꯇꯝ ꯑꯃ ꯑꯣꯏꯔꯦꯕ꯫ ꯑꯗꯨꯅ ꯂꯤꯂꯥ ꯇꯣꯛꯅꯤꯡꯕ ꯈꯣꯠꯅꯤꯡꯕꯒꯤ ꯋꯥꯈꯜꯗꯤ ꯂꯩꯇ꯭ꯔꯦ꯫ ꯑꯗꯨꯃꯥꯏꯅ ꯑꯩꯗꯧꯅ ꯈꯟꯕ ꯋꯥꯈꯜ ꯈꯟꯕ ꯃꯤ ꯈꯔꯗꯤ ꯑꯗꯨꯝ ꯂꯩꯔꯤꯕ ꯂꯤꯂꯥ ꯄꯥꯔꯇꯤꯁꯤꯗꯀꯣ꯫ ꯁꯨꯃꯥꯡ ꯂꯤꯂꯥ ꯍꯥꯏꯕ ꯑꯥꯔꯠ ꯐꯣꯝ ꯃꯥꯡꯈꯤꯕꯁꯦ ꯃꯅꯤꯄꯨꯔ ꯏꯃꯥꯒꯤ ꯁꯛꯇꯝ ꯃꯆꯦꯠ ꯑꯃ ꯀꯥꯏꯈꯤꯕꯒꯨꯝꯕꯅꯤ꯫ ꯑꯗꯨꯅ ꯀꯥꯏꯍꯟꯒꯨꯝꯁꯤ, ꯍꯣꯡꯍꯟꯒꯨꯝꯁꯤ ꯍꯥꯏꯕꯒꯤ ꯑꯥꯄꯤꯜꯗꯨꯗ ꯂꯥꯛꯄ ꯋꯥꯐꯝꯅꯤꯗ꯫ ꯑꯣ, ꯌꯥꯝ ꯐꯖꯩ ꯑꯣꯖꯥ꯫ ꯑꯣꯖꯥꯅꯁꯨ ꯍꯥꯏꯕꯤꯔꯦ, ꯑꯣꯖꯥ, ꯑꯩꯈꯣꯏ ꯁꯨꯃꯥꯡ ꯂꯤꯂꯥꯁꯦ ꯃꯅꯤꯄꯨꯔꯗ ꯀꯅꯥꯒꯨꯝꯕ ꯃꯥꯏꯀꯩ ꯑꯃꯠꯇꯒꯤ ꯑꯊꯤꯡꯕ ꯂꯩꯇꯦ꯫ ꯁꯨꯝ ꯍꯔꯥꯎ ꯀꯨꯝꯍꯩ ꯇꯧꯔꯣꯏꯁꯦ ꯍꯥꯏꯕꯗꯨꯒꯤ ꯃꯇꯨꯡ ꯏꯟꯅ ꯑꯩꯈꯣꯏ ꯁꯨꯝ ꯂꯤꯂꯥ ꯌꯥꯎꯖꯕ ꯑꯗꯩꯗꯤ ꯌꯥꯎꯈꯤꯕꯅꯦꯕ꯫ ꯑꯩ ꯚꯣꯂꯨꯟꯇꯔꯤ ꯑꯣꯏꯅ ꯂꯦꯞꯆꯕꯅꯦꯕ꯫ ꯑꯗ ꯃꯁꯤꯒꯤ ꯃꯇꯥꯡꯗ ꯑꯩꯅ ꯍꯥꯏꯖꯅꯤꯡꯉꯤꯁꯦ, ꯍꯪꯖꯅꯤꯡꯉꯤꯁꯦ, ꯑꯩꯈꯣꯏꯒꯤ ꯄꯦꯔꯤꯐꯦꯔꯦꯜ ꯑꯦꯔꯤꯌꯥꯕꯨꯗꯤ ꯍꯧꯖꯤꯛ ꯈꯤꯇꯪ ꯇꯪꯗꯨ ꯂꯩꯇꯥꯗꯦ, ꯑꯗꯨꯕꯨ ꯑꯩꯈꯣꯏꯒꯤ ꯏꯝꯐꯥꯜ ꯚꯦꯂꯤ, ꯏꯝꯐꯥꯜ ꯃꯅꯨꯡ, ꯍꯥꯏꯗꯤ ꯕꯖꯥꯔ ꯃꯅꯨꯡ ꯁ꯭ꯋꯥꯏ ꯖꯒꯥꯁꯤꯗ ꯍꯧꯖꯤꯛ ꯇꯪꯗꯨ ꯂꯩꯇꯥꯕꯒꯤ ꯃꯇꯝ ꯑꯗꯨ ꯑꯣꯏꯔꯦ ꯑꯩꯅ ꯈꯟꯕꯗ꯫ ꯀꯩꯁꯨ ꯊꯣꯏꯗꯣꯛꯄ ꯇꯧꯔꯣꯏ ꯍꯥꯏꯅ ꯈꯟꯖꯩ꯫ ꯁ꯭ꯋꯥꯏꯁꯤꯗ ꯍꯥꯏꯇꯥꯔꯦ, ꯑꯔꯥꯞꯄ ꯄꯅꯥꯞ ꯂꯥꯞꯄ ꯅꯠꯇꯕꯤꯗ ꯊꯤꯌꯦꯇꯔ ꯖꯒꯥ ꯑꯃ ꯋꯥꯏꯔꯒ ꯂꯤꯂꯥꯁꯦ ꯍꯧꯗꯣꯛꯄꯗ ꯃꯁꯤ ꯑꯀꯥꯏꯕ ꯂꯩꯒꯗ꯭ꯔꯥ? ꯑꯗꯨ ꯑꯣꯖꯥꯁꯨ ꯑꯣꯜ ꯃꯅꯤꯄꯨꯔ ꯁ꯭ꯇꯦꯠ ꯁꯨꯃꯥꯡ ꯂꯤꯂꯥ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤ ꯑꯃꯁꯨ ꯑꯣꯏꯔꯤꯕꯅꯤ꯫ ꯁꯤꯒꯤ ꯃꯇꯥꯡꯁꯤꯗ ꯂꯤꯂꯥ ꯄꯥꯡꯊꯣꯛꯄꯗ ꯀꯔꯤ ꯀꯔꯤ ꯑꯀꯥꯏꯕ ꯂꯩꯒꯗꯒꯦ? ꯀꯩꯝꯇ ꯂꯩꯇꯦꯕ, ꯍꯧꯖꯤꯛꯇ ꯑꯗꯨꯝ ꯇꯧꯕ ꯌꯥꯏꯑꯕ꯫ ꯑꯗꯩꯗ ꯑꯩ ꯉꯁꯥꯏ ꯑꯩꯅ ꯍꯥꯏꯕꯗꯨꯅꯦ, ꯊꯃꯣꯏꯗꯒꯤ ꯐꯥꯎꯔꯛꯄ ꯏꯍꯨꯜ ꯑꯃꯅꯦꯕ꯫ ꯊꯃꯣꯏꯒꯤ ꯏꯍꯨꯜꯗꯨꯅ ꯐꯥꯎ ꯌꯥꯗ꯭ꯔꯤꯉꯩ ꯊꯕꯛ ꯑꯣꯏꯅ ꯊꯣꯛ ꯌꯥꯗꯕꯗꯨꯅꯦꯕ ꯇꯧꯔꯤꯁꯦ꯫ ꯑꯗ ꯊꯃꯣꯏꯗꯒꯤ ꯐꯥꯎꯔꯛꯄꯗꯤ ꯂꯤꯂꯥ ꯀꯧꯅꯤꯡꯕꯗꯨꯁꯨ ꯋꯥꯈꯜꯂꯣꯟ ꯑꯃꯗ ꯀꯧꯗ꯭ꯔꯤꯕꯅꯦꯕ꯫ ꯀꯩꯗꯧꯒꯦ, ꯆꯤꯡꯅꯕꯅꯤ ꯈꯪꯗꯦ, ꯑꯃꯅꯤ ꯈꯪꯗꯦ, ꯑꯩꯅ ꯇꯧꯗꯣꯏ ꯊꯕꯛꯁꯤ ꯂꯤꯂꯥ ꯍꯥꯏꯁꯦ ꯅꯨꯡꯉꯥꯏꯅꯕ ꯇꯧꯕꯅꯤꯅꯦ꯫ ꯂꯤꯂꯥꯁꯤ ꯇꯧꯔꯨꯔꯒ ꯅꯨꯡꯉꯥꯏꯇ꯭ꯔꯗꯤ ꯀꯃꯥꯏꯅ ꯇꯧꯅꯤ? ꯁꯤꯗꯅꯦꯕ ꯃꯊꯟꯇ ꯑꯗꯨꯝ ꯂꯦꯞꯆꯈ꯭ꯔꯤꯁꯦ꯫ ꯑꯗꯩ ꯑꯩꯅꯁꯨ ꯂꯤꯂꯥꯁꯤ ꯅꯨꯡꯉꯥꯏꯅꯕꯅꯦ, ꯑꯩꯁꯨ ꯄꯩꯁꯥ ꯈꯔ ꯐꯪꯅꯕꯅꯦꯅ ꯆꯠꯇꯣꯏꯅꯤ, ꯑꯗ ꯄꯩꯁꯥ ꯐꯪꯅꯕꯅꯤ, ꯑꯗꯨꯒꯤ ꯂꯤꯂꯥꯁꯤ ꯀꯟꯅꯕꯅꯦꯅ ꯆꯠꯇꯣꯏꯅꯤ, ꯄꯩꯁꯥꯁꯨ ꯐꯪꯗ, ꯂꯤꯂꯥꯁꯨ ꯀꯟꯕ ꯉꯝꯗ, ꯑꯗꯨ ꯑꯣꯏꯇꯥꯔꯗꯤ ꯀꯩꯗꯧꯅꯤ? ꯉꯥꯛꯇꯪ ꯄꯣꯊꯥꯁꯤꯔꯥ ꯀꯥꯏꯅ ꯁꯨꯝ ꯄꯣꯊꯥꯈꯤꯕꯗꯨꯅꯦꯕ꯫ ꯑꯗꯨꯕꯨ ꯍꯥꯏꯔꯤꯕ ꯄꯣꯠꯁꯤꯗꯩꯗ ꯄꯕ꯭ꯂꯤꯛꯁꯤꯅ ꯑꯃꯨꯛ ꯈꯖꯤꯛ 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 ꯅꯣꯡꯃꯩ ꯀꯥꯞꯅꯕꯁꯦ ꯅꯣꯡ ꯅꯤꯅꯤꯕꯨ ꯂꯦꯞꯄꯛꯑꯕꯗꯤ ꯂꯤꯂꯥ ꯇꯧ ꯌꯥꯗꯣꯔꯦ꯫ ꯑꯩꯅ ꯑꯍꯥꯟꯕ ꯃꯪꯕ ꯃꯪꯁꯦ꯫ ꯅꯨꯃꯤꯠ ꯅꯤꯅꯤ ꯍꯨꯝꯅꯤ ꯂꯤꯂꯥ ꯅꯣꯡꯃꯩ ꯀꯥꯞꯅꯔꯦ, ꯅꯣꯡꯃꯩ ꯗꯣꯡ ꯀꯥꯞꯄꯦ, ꯑꯣ, ꯂꯤꯂꯥ ꯌꯥꯔꯔꯣꯏ꯫ ꯑꯋꯥꯡꯗ ꯗꯣꯡ ꯀꯥꯞꯄꯦ, ꯑꯁ, ꯂꯤꯂꯥ ꯌꯥꯔꯔꯣꯏ꯫ ꯑꯩꯉꯣꯟꯗ ꯈꯟꯖꯔꯤ ꯋꯥꯈꯜꯁꯦ꯫ ꯑꯗꯨ ꯅꯪ ꯀꯩꯅꯣꯗ ꯀꯥꯞꯄꯦ, ꯂꯤꯂꯥ ꯌꯥꯔꯔꯣꯏ꯫ ꯑꯗꯨꯒ ꯁꯨꯃꯥꯏꯅ ꯈꯜꯂꯦꯕ꯫ ꯑꯗꯒꯤꯗꯤ, ꯑꯣ, ꯉꯔꯥꯡ ꯀꯥꯞꯅꯕꯒꯤ ꯄꯥꯎꯁꯦ ꯇꯤꯚꯤꯗꯒ ꯌꯥꯎꯔꯛꯇ꯭ꯔꯕ꯫ ꯉꯔꯥꯡꯁꯨ ꯀꯥꯞꯅꯕ ꯌꯥꯎꯗ꯭ꯔꯦꯅꯦ꯫ ꯍꯩꯃꯥ, ꯂꯤꯂꯥ ꯌꯥꯔꯅꯤ꯫ ꯂꯤꯂꯥ ꯌꯥꯔꯅꯤ ꯈꯣꯠꯂꯦ꯫ ꯉꯁꯤꯁꯨ ꯀꯥꯞꯇ꯭ꯔꯦ, ꯂꯤꯂꯥ ꯌꯥꯔꯅꯤ꯫ ꯉꯁꯤꯁꯨ ꯀꯥꯞꯇ꯭ꯔꯦ, ꯂꯤꯂꯥ ꯌꯥꯔꯅꯤ ꯁꯨꯝ ꯈꯟꯖꯕꯅꯦꯕ꯫ ꯑꯗꯣ ꯍꯞꯇꯥ ꯑꯃꯨꯛ ꯀꯥꯞꯇ꯭ꯔꯦ ꯂꯩꯔꯀꯥꯟꯗ, ꯍꯞꯇꯥ ꯑꯃ ꯂꯩꯔ ꯀꯥꯞꯁꯤꯜꯂꯛꯄꯗ ꯂꯤꯂꯥ ꯌꯥꯔꯣꯏ ꯍꯦꯛꯇ ꯂꯩꯕꯅꯦꯕ꯫ ꯌꯥꯅꯤ ꯌꯥꯔꯣꯏ, ꯌꯥꯅꯤ ꯌꯥꯔꯣꯏ ꯁꯨꯃꯥꯏꯅ ꯂꯩꯔꯤꯅꯦꯕꯀꯣ꯫ ꯑꯗꯨꯅ ꯁꯨꯝ ꯅꯨꯃꯤꯠ 5ꯅꯤꯗꯪ 10ꯅꯤꯗꯪ ꯅꯣꯡꯃꯩꯒ ꯀꯥꯞꯄꯛꯇ꯭ꯔꯕ, ꯀꯥꯞꯄꯛꯑꯒꯁꯨ ꯁꯨꯝ ꯀꯥꯞꯅꯔꯒ ꯁꯨꯝ ꯃꯤꯁꯤ ꯃꯤꯅꯥꯒ ꯌꯥꯎꯗ꯭ꯔꯕ, ꯑꯗꯨ ꯑꯣꯏꯇꯥꯔꯒꯗꯤ ꯂꯤꯂꯥꯁꯦ ꯍꯦꯛꯇ ꯍꯧꯗꯣꯏꯅꯤ꯫ ꯑꯩꯈꯣꯏ ꯋꯥꯈꯜꯁꯦ ꯍꯦꯛꯇ ꯍꯧꯗꯣꯏꯅꯤ꯫ ꯃꯌꯥꯝꯅ ꯀꯧꯕꯤꯔꯦ, ꯐꯔꯦ, ꯀꯧꯕꯤꯗ꯭ꯔꯦ, ꯐꯔꯦ ꯀꯣ꯫ ꯂꯤꯂꯥꯁꯦ ꯀꯧꯕꯤꯔꯛꯅꯕꯒꯤꯗꯃꯛꯇ ꯀꯩꯗꯧꯗꯦ, ꯃꯤꯌꯥꯝ ꯇꯤꯟꯕ ꯃꯔꯛꯇ ꯆꯪꯁꯤꯜꯂꯀꯥꯟꯗ ꯍꯦꯛꯇ ꯁꯥꯟꯅꯁꯟꯕꯒꯤ ꯋꯥꯈꯜꯕꯨ ꯑꯩꯉꯣꯟꯗ ꯂꯩꯖꯔꯦꯕ꯫ ꯑꯗꯨꯗꯨꯅ ꯑꯩꯅ ꯁꯨꯃꯥꯡ ꯂꯤꯂꯥ ꯀꯥꯎꯟꯁꯤꯜꯒꯤ ꯑꯍꯜ ꯂꯃꯟꯁꯤꯡꯗꯁꯨ ꯑꯩ ꯍꯥꯏꯖꯔꯦ꯫ ꯑꯗꯨꯅ ꯃꯤꯌꯥꯝꯅ ꯌꯦꯡꯕꯤꯕ ꯑꯣꯔ ꯌꯦꯡꯕꯤꯗꯕ, ꯂꯤꯂꯥ, ꯑꯩꯈꯣꯏꯒꯤ ꯂꯤꯂꯥꯗꯣ ꯃꯇꯝ ꯈꯨꯗꯤꯡꯃꯛꯇ ꯃꯄꯣꯞ ꯀꯥꯏꯗꯅ ꯂꯩꯔꯤ ꯑꯁꯤ ꯈꯪꯅꯅꯕꯒꯤꯗꯃꯛꯇ ꯁꯨꯃꯥꯡ ꯂꯤꯂꯥ ꯀꯥꯎꯟꯁꯤꯜꯅ ꯁꯤꯟꯕ ꯅꯤꯡꯊꯝ ꯀꯨꯝꯍꯩꯁꯦ ꯖꯅꯋꯥꯔꯤ 15ꯗꯒꯤ ꯍꯧꯔꯁꯤ ꯍꯥꯏꯅ ꯑꯩ ꯃꯌꯥꯝꯗ ꯔꯤꯀ꯭ꯋꯦꯁ ꯇꯧꯁꯨ ꯍꯧꯖꯔꯦ꯫ ꯑꯗꯨꯒ ꯑꯩꯈꯣꯏ ꯃꯦꯅꯦꯖꯃꯦꯟꯠ ꯀꯃꯤꯇꯤꯗꯁꯨ ꯅꯍꯥꯟ ꯄꯨꯊꯣꯛꯈ꯭ꯔꯦ꯫ ꯑꯗꯨꯅ ꯂꯤꯂꯥ ꯑꯥꯔꯇꯤꯁꯁꯤꯡꯗꯗꯤ ꯁꯨꯃꯥꯡ ꯂꯤꯂꯥꯁꯦ ꯅꯨꯃꯤꯠ ꯖꯅꯋꯥꯔꯤ 15 ꯁ꯭ꯋꯥꯏꯁꯤꯗꯩꯗꯤ ꯑꯌꯦꯠ ꯑꯄꯟ ꯂꯩꯇ꯭ꯔꯒꯗꯤ ꯍꯧꯔꯁꯦ ꯍꯥꯏꯗꯅ ꯍꯧꯖꯤꯛ ꯁ꯭ꯀ꯭ꯔꯤꯞ ꯀꯧꯕ ꯍꯧꯔꯦ꯫ ꯃꯁꯤꯗ ꯌꯦꯡꯕ ꯇꯥꯔꯦꯗꯅ, ꯂꯤꯂꯥ ꯁꯥꯟꯅꯕꯗ ꯃꯌꯥꯝꯅ ꯌꯥꯕꯤꯔꯛꯀꯅꯤ ꯑꯣꯔ ꯌꯥꯕꯤꯔꯣꯏ ꯍꯥꯏꯕꯗꯨ ꯃꯁꯤꯗ ꯍꯥꯟꯅ ꯌꯦꯡꯊꯣꯛꯄ ꯇꯥꯔꯦ꯫ ꯑꯣꯖꯥ, ꯃꯈꯥ ꯇꯥꯔꯛꯄꯗ ꯑꯩ ꯑꯣꯖꯥꯗꯁꯨ ꯀꯣꯏꯁꯟ ꯑꯃ ꯍꯪꯅꯤꯡꯉꯤ꯫ ꯍꯧꯖꯤꯛꯄꯨꯗꯤ ꯑꯣꯏꯔꯦ, ꯏꯔꯥꯡ ꯂꯩꯔꯦ꯫ ꯏꯔꯥꯡ ꯂꯩꯇ꯭ꯔꯤꯉꯩꯒꯤ ꯃꯔꯛꯇꯗꯤ ꯑꯩꯈꯣꯏꯒꯤ ꯆꯨꯔꯥꯆꯥꯟꯄꯨꯔ, ꯀꯥꯡꯄꯣꯛꯄꯤ, ꯃꯣꯔꯦꯅꯆꯤꯡꯕꯁꯤꯗ ꯑꯩꯈꯣꯏꯒꯤ ꯑꯣꯖꯥꯍꯣꯏ ꯑꯥꯔꯇꯤꯁ ꯂꯤꯂꯥ ꯁꯥꯟꯅꯕꯤꯌꯨ ꯍꯥꯏꯕꯒꯤ ꯀꯧꯔꯝꯒꯅꯤ ꯑꯩꯅ ꯊꯥꯖꯩ꯫ ꯀꯧꯔꯤꯕꯅꯤ, ꯆꯨꯔꯥꯆꯥꯟꯄꯨꯔꯗ ꯂꯤꯂꯥ ꯀꯧꯔꯤꯕꯅꯤ꯫ ꯆꯨꯔꯥꯆꯥꯟꯄꯨꯔꯗ ꯂꯤꯂꯥ ꯀꯧꯕꯁꯤꯗ ꯉꯁꯥꯏ ꯀꯨꯀꯤ ꯃꯌꯥꯝꯅ ꯑꯩꯈꯣꯏ ꯁ꯭ꯄꯣꯟꯁꯔ ꯇꯧꯔꯒ ꯀꯧꯕꯁꯨ ꯑꯗꯨꯝ ꯌꯥꯎꯈꯤ ꯑꯩꯈꯣꯏ ꯁꯥꯟꯅꯒꯤꯀꯣ꯫ ꯑꯗꯨꯒ ꯃꯣꯏꯅ ꯀꯔꯤꯒꯨꯝꯕ ꯀꯧꯗ꯭ꯔꯦ ꯈꯜꯂꯁꯨ, ꯃꯩꯇꯩ ꯃꯌꯥꯝꯁꯤꯅ ꯊꯦꯡꯒ꯭ꯔꯥ ꯂꯩꯀꯥꯏꯗ ꯀꯧꯕ, ꯑꯗꯩ ꯈꯨꯃꯨꯖꯥꯝꯕ ꯂꯩꯀꯥꯏꯗ ꯀꯧꯕꯗ ꯀꯨꯀꯤ ꯃꯌꯥꯝ ꯆꯪꯉ ꯂꯣꯏ ꯌꯦꯡꯉꯤꯕꯅꯦ꯫ "ꯑꯦ, ꯑꯣꯖꯥ ꯇꯣꯜꯍꯟꯁꯦ ꯅꯨꯡꯉꯥꯏꯈ꯭ꯔꯦꯗ, ꯑꯗꯨ ꯇꯧꯈ꯭ꯔꯦ, ꯑꯗꯥ ꯇꯧꯈ꯭ꯔꯦ" ꯀꯥꯏꯅ ꯃꯣꯏꯅ ꯅꯨꯡꯁꯤ ꯆꯥꯟꯅꯅ ꯑꯗꯨꯝ ꯑꯩꯈꯣꯏ ꯌꯦꯡꯃꯤꯟꯅꯔꯝꯃꯤꯅꯤꯅꯦ꯫ ꯑꯗꯣ ꯍꯟꯗꯛꯀꯤ ꯃꯇꯥꯡꯁꯤꯗꯤ ꯍꯦꯛꯇ ꯊꯥꯡ ꯁꯦꯠꯅꯅ ꯈꯣꯠꯅꯗꯅ ꯑꯃꯨꯛ ꯍꯟꯅ ꯂꯤꯂꯥꯁꯦ ꯆꯪꯕ ꯉꯝꯒꯅꯤ ꯍꯥꯏꯕꯒꯤ ꯊꯥꯖꯕꯒ ꯂꯩꯔꯛꯇꯗꯅ ꯍꯦꯛꯇ ꯃꯪ ꯍꯥꯒ ꯅꯨꯡꯉꯥꯏꯔꯛꯇꯕ ꯌꯥꯎꯋꯤꯗꯅ, ꯁꯤ ꯅꯨꯡꯉꯥꯏꯇꯦꯅ꯫ ꯀꯩꯅꯣꯁꯨ ꯉꯥꯏꯔꯦ, ꯅꯥꯒꯥꯁꯨ ꯉꯥꯏꯔꯦ꯫ ꯅꯥꯒꯥꯒꯤ ꯂꯨꯍꯣꯡꯕꯗ, ꯇꯥꯡꯈꯨꯜꯒꯤ ꯂꯨꯍꯣꯡꯕꯗ ꯇꯥꯡꯈꯨꯜ ꯃꯇꯩ ꯃꯅꯥꯎꯗꯨꯅ ꯑꯩꯈꯣꯏꯒꯤ ꯂꯤꯂꯥꯁꯦ ꯃꯌꯥꯝꯗ ꯀꯠꯊꯣꯛꯏꯅꯤ ꯀꯥꯏꯅ ꯑꯩꯈꯣꯏ ꯂꯤꯂꯥ ꯁꯥꯟꯅꯔꯨꯔꯤꯅꯦꯕ ꯑꯩꯈꯣꯏ ꯆꯠꯂꯀꯥꯟꯗ꯫ ꯑꯗꯨꯃꯥꯏꯅ ꯇꯧꯗꯅ ꯆꯤꯡ ꯇꯝꯁꯤ ꯂꯤꯂꯥꯅ ꯄꯨꯔꯥ ꯀꯣꯚꯔꯦꯖ ꯇꯧꯔꯤꯕꯅꯦꯕ꯫ ꯑꯗꯨꯅ ꯀꯥꯡꯄꯣꯛꯄꯤꯗꯁꯨꯅꯤꯀꯣ, ꯆꯍꯤ ꯀꯨꯝꯖꯥ ꯈꯨꯗꯤꯡꯒꯤꯁꯦ ꯃꯌꯥꯡꯈꯥꯡ ꯃꯌꯥꯗꯨꯗ ꯑꯩꯈꯣꯏꯒꯤ ꯂꯤꯂꯥꯁꯦ ꯁꯥꯟꯅꯩꯅꯦ꯫ ꯑꯗꯨꯗ ꯂꯣꯏꯅꯃꯛ ꯇꯥꯡꯈꯨꯜꯁꯨ, ꯅꯥꯒꯥꯁꯨ, ꯑꯗꯒꯤꯗꯤ ꯑꯩꯈꯣꯏ ꯅꯥꯒꯥꯁꯨ, ꯀꯨꯀꯤꯁꯨ, ꯔꯣꯡꯃꯩꯁꯨ, ꯀꯩꯁꯨ ꯂꯣꯏ ꯌꯦꯡꯃꯤꯟꯅꯔꯤꯅꯤꯀꯣ ꯑꯩꯈꯣꯏ ꯃꯌꯥꯝꯁꯦ, ꯃꯩꯇꯩꯁꯨ ꯀꯣ꯫ ꯑꯗ ꯃꯩꯇꯩ ꯅꯣꯏꯒꯤ ꯂꯤꯂꯥꯒꯁꯦ ꯀꯧꯔꯔꯣꯏꯗ꯭ꯔꯣ, ꯑꯗꯨ ꯇꯧꯔꯔꯣꯏꯗ꯭ꯔꯣ, ꯃꯩꯇꯩ ꯇꯥꯕ ꯀꯥꯡꯕꯨꯁꯤꯡꯗꯨꯗ ꯀꯧꯔꯔꯣꯏꯗ꯭ꯔꯣ, ꯃꯩꯇꯩꯒꯤ ꯂꯤꯂꯥꯗꯨ ꯅꯨꯡꯉꯥꯏꯅꯦ ꯀꯥꯏꯅ ꯀꯨꯀꯤ ꯃꯌꯥꯝꯅ ꯄ꯭ꯔꯄꯣꯁ ꯇꯧꯗꯅ, ꯑꯗꯒꯤꯗꯤ ꯅꯥꯒꯥ ꯃꯌꯥꯝꯅ ꯄ꯭ꯔꯄꯣꯁ ꯇꯧꯗꯅ, ꯃꯣꯏ ꯃꯌꯥꯝ ꯄꯨꯟꯅ ꯄꯨꯟꯅ ꯐꯝꯃꯤꯟꯅꯗꯅ ꯆꯥꯛꯀ ꯆꯥꯃꯤꯟꯅ ꯂꯤꯂꯥ ꯂꯣꯏꯔꯛꯄꯁꯤꯗꯀꯣ ꯑꯩꯈꯣꯏ ꯈꯨꯠꯀ ꯁꯣꯛꯅꯗꯅ ꯑꯉꯛꯄ ꯐꯪꯕ ꯂꯤꯂꯥꯁꯤꯅ ꯏꯟꯇꯤꯒ꯭ꯔꯤꯇꯤ ꯑꯃꯁꯨ ꯁꯦꯝꯖꯔꯤꯕꯅꯦꯕ꯫ ꯑꯉꯛꯄ ꯐꯪꯕ꯫ ꯑꯗꯨꯅ ꯃꯁꯤꯒꯤ ꯍꯧꯖꯤꯛ ꯂꯩꯔꯤꯕ ꯏꯔꯥꯡꯁꯤꯗꯩꯗ ꯑꯃꯨꯛ ꯍꯟꯅ ꯂꯤꯂꯥꯒꯁꯤ ꯁꯥꯟꯅꯕ ꯐꯪꯒꯗ꯭ꯔꯥ, ꯀꯥꯡꯄꯣꯛꯄꯤꯗ ꯂꯤꯂꯥ ꯁꯥꯟꯅꯕ ꯐꯪꯈꯤꯗ꯭ꯔꯥ, ꯑꯗꯒꯤꯗꯤ ꯆꯨꯔꯆꯥꯟꯄꯨꯔꯗ ꯁꯥꯟꯅꯕ ꯐꯪꯈꯤꯗ꯭ꯔꯥ ꯀꯥꯏꯅ ꯈꯜꯂꯨꯕ ꯃꯇꯝꯗꯀꯣ, ꯑꯩ ꯌꯥꯝꯅ ꯀꯩꯅꯣꯝ ꯇꯧꯋꯦꯕ ꯊꯃꯣꯏꯁꯤꯗ, ꯑꯩ ꯌꯥꯝꯅ ꯀꯔꯤ ꯍꯥꯏꯇꯥꯔꯦ, ꯁꯦꯟꯇꯤꯃꯦꯟ ꯁꯣꯛꯑꯦ ꯍꯥꯏꯇꯥꯔꯦ꯫ ꯑꯗ ꯃꯣꯔꯦꯗꯒꯀꯣ, ꯃꯣꯔꯦ ꯂꯥꯏ ꯀꯣꯟꯗꯣꯡ, ꯑꯩꯈꯣꯏꯒꯤ ꯀꯣꯟꯗꯣꯡ ꯂꯥꯏꯔꯦꯝꯕꯤꯗ ꯍꯔꯥꯎꯗ ꯑꯩꯈꯣꯏ ꯆꯍꯤ ꯈꯨꯗꯤꯡꯒꯤ ꯁꯥꯟꯅꯔꯤꯕꯅꯤ꯫ ꯍꯥꯀꯨꯝꯁꯨ ꯁꯥꯟꯅꯔꯨꯏ ꯀꯣ, ꯍꯥꯀꯨꯝꯁꯨ ꯁꯥꯟꯅꯔꯨꯕꯗ ꯉꯁꯥꯏ ꯀꯨꯀꯤ ꯃꯌꯥꯝ ꯌꯦꯡꯉꯤꯕꯅꯤ, ꯅꯨꯡꯊꯤꯟꯗꯒꯤꯕꯨ ꯌꯦꯡꯕ ꯍꯧꯋꯤ ꯃꯣꯏꯅ꯫ ꯑꯗꯨꯃꯥꯏꯅ ꯇꯧꯅ ꯂꯩꯔꯝꯕ ꯅꯨꯡꯁꯤꯕ ꯃꯑꯣꯡ ꯑꯃꯅꯦꯕ꯫ ꯑꯗꯣ ꯃꯁꯤ ꯀꯥꯏꯈꯤꯕꯁꯤ ꯑꯃꯨꯛ ꯍꯟꯖꯤꯜꯂꯛꯈꯤꯗ꯭ꯔꯥ ꯍꯟꯖꯤꯜꯂꯣꯏꯗ꯭ꯔꯥ ꯍꯥꯏꯕꯒꯤ ꯃꯤꯄꯥꯏꯕꯗꯨꯅꯦ ꯑꯩꯈꯣꯏ ꯎꯔꯤꯁꯦ꯫ ꯑꯗꯨꯅꯗꯤ ꯅꯍꯥꯟꯋꯥꯏ ꯅꯨꯡꯁꯤ ꯆꯥꯟꯅꯅ ꯂꯤꯂꯥ ꯌꯦꯡꯃꯤꯟꯅꯗꯅ ꯅꯨꯡꯉꯥꯏꯅꯗꯅ ꯈꯨꯠ ꯁꯣꯛꯅꯗꯅ ꯂꯩꯔꯝꯕꯗꯨ ꯅꯨꯡꯉꯥꯏꯇ꯭ꯔꯥ? ꯑꯗꯣ ꯍꯧꯖꯤꯛ ꯂꯩꯔꯤꯁꯤ ꯅꯨꯡꯉꯥꯏꯕ꯭ꯔꯥ ꯍꯥꯏꯕ ꯀꯣꯏꯁꯟ ꯑꯃ ꯑꯩꯅ ꯑꯅꯤꯃꯛꯇ, ꯑꯩꯈꯣꯏ ꯂꯣꯏꯅꯃꯛꯇ, ꯑꯩꯅ ꯃꯩꯇꯩꯗꯁꯨ ꯉꯥꯏꯔꯦ, ꯀꯨꯀꯤꯗꯁꯨ ꯉꯥꯏꯔꯦ, ꯑꯩꯈꯣꯏ ꯑꯗꯨꯝ ꯍꯪꯉꯤꯁꯤꯅꯤꯀꯣ꯫ ꯑꯗꯨꯅ ꯑꯃꯅ ꯑꯃꯒꯤ ꯋꯥꯈꯜꯂꯣꯟꯗ, ꯑꯃꯅ ꯑꯃꯕꯨ ꯅꯨꯡꯁꯤꯅꯗꯅ, ꯑꯃꯅ ꯑꯃꯕꯨ ꯕꯦꯕꯥꯔ ꯇꯧꯅꯗꯅ, ꯑꯃꯅ ꯑꯃ ꯏꯀꯥꯏ ꯈꯨꯝꯅꯗꯅ, ꯅꯨꯡꯁꯤ ꯆꯥꯟꯅꯅ ꯂꯩꯕꯥꯛꯁꯦ ꯉꯥꯛꯃꯤꯟꯅꯔꯀꯥꯟꯗ ꯑꯄꯨꯟꯕ ꯃꯅꯤꯄꯨꯔ ꯑꯃ ꯁꯨꯡꯁꯣꯏ ꯁꯣꯏꯗꯅꯃꯛꯀꯤ ꯑꯣꯏꯍꯟꯅꯤꯡꯉꯤ꯫ ꯃꯗꯨ ꯍꯜꯂꯛꯅꯅꯕꯒꯤꯗꯃꯛꯇ ꯑꯩꯈꯣꯏ ꯂꯥꯏ ꯅꯤꯡꯖꯔꯤ ꯍꯥꯏꯕ ꯇꯥꯏ꯫ ꯑꯣꯖꯥ, ꯁꯤꯗꯩꯗ ꯑꯩꯒꯤ ꯑꯣꯖꯥꯒꯤ ꯋꯥꯁꯤꯗ ꯑꯩꯅ ꯁꯨꯝ ꯁꯖꯦꯁꯟ ꯑꯃ ꯑꯣꯏꯅ, ꯍꯧꯖꯤꯛ ꯔꯤꯂꯤꯐ ꯀꯦꯝꯞꯇ ꯂꯩꯔꯤꯕ ꯃꯤꯁꯦ ꯑꯗꯨꯛꯀꯤ ꯃꯇꯤꯛ ꯌꯥꯝꯃꯦ, ꯃꯈꯣꯏꯕꯨ ꯃꯇꯦꯡ ꯄꯥꯡꯕꯤꯕ ꯃꯐꯝ ꯀꯌꯥꯗꯒꯤ, ꯖꯒꯥ ꯖꯒꯥ ꯀꯌꯥꯗꯒꯤ ꯃꯌꯥꯝ ꯃꯇꯦꯡ ꯂꯥꯛꯏꯕ꯫ ꯁꯨꯃꯥꯏꯅ ꯂꯤꯂꯥ ꯄꯥꯔꯇꯤꯒꯤ ꯁꯥꯏꯠꯇꯒꯤ, ꯂꯤꯂꯥ ꯑꯃ ꯄꯥꯡꯊꯣꯛꯑꯒ, ꯑꯗꯒꯤ ꯔꯤꯂꯤꯐ ꯀꯦꯝꯗꯕꯨ ꯇꯧꯔꯁꯨ ꯅꯠꯇ꯭ꯔꯒ ꯑꯇꯣꯞꯄ ꯖꯒꯥ ꯑꯃ ꯇꯧꯔꯁꯨ, ꯂꯤꯂꯥ ꯂꯥꯛꯄꯒꯤ ꯄꯩꯁꯥꯗꯣ ꯔꯤꯂꯤꯐ ꯀꯦꯝꯗꯁꯨ ꯃꯇꯦꯡꯁꯨ ꯈꯔꯁꯨ ꯄꯥꯡꯕ, ꯑꯩꯈꯣꯏ ꯑꯥꯔꯇꯤꯁꯁꯤꯡꯗꯁꯨ ꯈꯤꯇꯪ ꯀꯥꯟꯅꯖꯕ ꯑꯣꯏꯍꯧꯕ꯫ ꯑꯗꯨꯒꯤ ꯃꯊꯛꯇ ꯂꯤꯂꯥ ꯗ꯭ꯔꯃꯥꯁꯤꯅ ꯑꯩꯈꯣꯏ ꯍꯧꯖꯤꯛ ꯂꯩꯔꯤꯕ ꯑꯩꯈꯣꯏꯒꯤ ꯃꯅꯤꯄꯨꯔꯁꯤꯗꯗꯤ ꯑꯩꯈꯣꯏꯒꯤ ꯃꯤꯑꯣꯏꯕꯒ ꯌꯥꯝꯅ ꯇꯣꯠꯅ ꯅꯛꯅꯅ ꯂꯩꯕ ꯀꯥꯡꯕꯨ ꯑꯃꯅꯦꯕ꯫ ꯑꯩꯈꯣꯏ ꯁꯣꯁꯥꯏꯇꯤꯒꯤ ꯃꯔꯝꯗ ꯂꯤꯂꯥꯁꯤꯅ ꯇꯥꯛꯄꯤꯔꯤꯕꯅꯦ ꯑꯐ ꯐꯠꯇ ꯃꯌꯥꯝꯁꯦ꯫ ꯃꯤꯒꯅ ꯈꯪꯗ꯭ꯔꯁꯨ ꯑꯩꯈꯣꯏꯅ ꯈꯪꯖꯩꯌꯦꯕ꯫ ꯑꯗꯣ ꯁꯤꯒꯤ ꯁ꯭ꯋꯥꯏꯒꯤ ꯃꯇꯥꯡꯁꯤꯗ ꯑꯣꯖꯥꯒꯤ ꯑꯣꯏꯕ ꯃꯣꯠ ꯍꯥꯏꯇꯥꯔꯦ, ꯍꯥꯏꯐꯦꯠ ꯑꯩꯒꯤ ꯑꯣꯏꯅꯗꯤ ꯇꯧꯕꯗ ꯀꯥꯏꯗꯕ꯭ꯔꯥ ꯍꯥꯏꯅ ꯈꯜꯂꯤ꯫ ꯑꯩ ꯃꯗꯨꯗꯣ ꯍꯥꯏꯕ ꯃꯇꯝꯗ, ꯏꯔꯥꯡꯁꯤ ꯍꯧꯒꯠꯂꯛꯄ ꯃꯇꯝꯗ ꯑꯩꯈꯣꯏꯁꯨ, ꯍꯣꯏ, ꯂꯤꯂꯥ ꯁꯥꯟꯅꯔꯨꯕ ꯀꯩꯕꯩ ꯁꯣ ꯃꯉꯥ ꯑꯃ, 10 ꯑꯃ, 20 ꯑꯃ ꯁꯥꯟꯅꯍꯧꯕꯒꯤ ꯐꯨꯔꯤꯠꯈꯥꯎꯗ ꯄꯩꯁꯥ ꯈꯔ ꯂꯩꯔꯤꯉꯩ ꯃꯇꯝꯗ ꯑꯩꯈꯣꯏꯁꯨ ꯏꯔꯥꯡꯅ ꯁꯣꯛꯂꯕ ꯃꯐꯝꯁꯤꯡꯗꯒ ꯑꯩꯈꯣꯏ ꯃꯌꯥꯝꯁꯤꯅ ꯇꯧꯗꯅ ꯈꯣꯠꯇꯅ ꯑꯗꯨꯝ ꯃꯇꯦꯡ ꯄꯥꯡꯕ ꯆꯠꯂꯝꯃꯦꯕ꯫ ꯃꯇꯦꯡ ꯄꯥꯡꯕꯁꯤ ꯁꯨꯝ ꯆꯠꯂꯝꯃꯦꯕ꯫ ꯁꯨꯝ ꯌꯥꯝ ꯀꯟꯅ ꯆꯠꯂꯝꯃꯦꯕ꯫ ꯑꯗꯩꯗꯤ ꯑꯩꯈꯣꯏꯒꯤ ꯄꯩꯁꯥ ꯐꯪꯅꯕꯒꯤ ꯂꯝꯕꯤꯁꯤ ꯁꯨꯝ ꯇꯠꯈ꯭ꯔꯕꯅꯤꯅ ꯇꯦꯡꯕꯥꯡꯕꯁꯤ ꯃꯃꯩꯗꯗꯤ ꯄꯣꯠ ꯑꯣꯏꯅ ꯑꯩꯈꯣꯏ ꯀꯥꯏꯟ ꯑꯣꯏꯅ ꯄꯤꯕꯁꯤ ꯉꯝꯃꯛꯇꯕ꯫ ꯀꯩꯝꯇ ꯑꯣꯏꯅ ꯀꯦꯁ ꯑꯣꯏꯅ ꯄꯤꯕꯁꯨ ꯉꯝꯃꯛꯇꯕ꯫ ꯑꯗꯨ ꯊꯋꯥꯏꯗ ꯁꯨꯝ ꯄꯨꯡꯋꯥ ꯋꯥꯖꯔꯀꯥꯟꯗ ꯃꯤꯅ ꯂꯥꯎꯔꯒ ꯑꯩꯈꯣꯏꯅ "ꯌꯥꯏꯐꯔꯦ" ꯀꯥꯏꯅ ꯈꯨꯝꯗꯧꯕ, ꯁꯨꯝ ꯋꯥꯈꯜꯗ ꯁꯨꯝ ꯂꯥꯛꯁꯜꯂꯦꯕ, ꯁꯨꯝ ꯂꯥꯛꯁꯜꯂꯦꯕ꯫ ꯑꯗꯨꯝꯕ ꯂꯥꯛꯁꯜꯂꯛꯄ ꯃꯇꯝꯗ ꯑꯩꯅ ꯋꯥꯈꯜ ꯈꯟꯕꯗ, ꯃꯁꯤꯕꯨ ꯆꯦꯔꯤꯇꯤ ꯑꯃꯇꯪꯒ ꯇꯧꯊꯣꯛꯑꯒ ꯂꯤꯂꯥꯒꯤ ꯑꯩꯈꯣꯏ ꯂꯩꯕ ꯃꯅꯤꯄꯨꯔꯒꯤ ꯀꯩꯅꯣ ꯃꯌꯥꯝꯁꯤꯗ, ꯂꯤꯂꯥ ꯄꯥꯔꯇꯤ ꯃꯌꯥꯝꯁꯤꯗ ꯍꯥꯏꯖꯔꯒ ꯆꯦꯔꯤꯇꯤ ꯑꯃꯃꯝꯇꯪ ꯇꯧꯔꯒ ꯂꯨꯄꯥ 10,000 10, 20, 20ꯗꯪ ꯁꯣ ꯑꯃꯗ ꯇꯣꯡꯉꯗꯤ, ꯃꯗꯨ ꯄꯨꯂꯞ ꯄꯨꯟꯁꯤꯜꯂꯒ ꯁꯣ 14, 15 ꯃꯗꯨꯅ ꯔꯤꯂꯤꯐ ꯀꯦꯝꯞꯇꯒ ꯄꯥꯡꯊꯣꯛꯑꯗꯤ ꯀꯥꯏꯅ ꯋꯥꯈꯜꯁꯦ ꯑꯗꯨꯝ ꯈꯜꯂꯝꯃꯦꯕ, ꯅꯣꯏ ꯍꯧꯖꯤꯛ ꯍꯥꯏꯔꯤꯕ ꯑꯗꯨꯃꯥꯏꯅ꯫ ꯑꯗꯨꯗ ꯋꯥꯈꯜꯁꯦ ꯈꯟꯕꯗ, ꯁꯤ ꯄꯣꯁꯇꯤꯡ ꯇꯧꯕ ꯆꯠꯀꯗꯣꯏꯕ ꯆꯦꯔꯤꯇꯤꯗꯨꯗ ꯄꯩꯁꯥ ꯄꯤꯕꯗ ꯇꯤꯀꯦꯠ ꯀꯛꯂꯛꯀꯗꯣꯏꯗꯨꯁꯨ ꯑꯗꯨꯝ ꯂꯥꯟ ꯌꯥꯎꯕ ꯀꯥꯡꯕꯨ ꯉꯥꯛꯇꯅꯦꯕ꯫ ꯑꯗꯨ ꯀꯃꯥꯏꯅ ꯀꯛꯂꯛꯀꯗꯣꯏꯅꯣ, ꯀꯔꯝꯍꯥꯏꯅ ꯇꯧꯔꯛꯀꯗꯣꯏꯅꯣ ꯑꯗꯨꯃꯥꯏꯅ ꯈꯟꯕꯗ ꯑꯗꯨꯝ ꯆꯃꯝꯅ ꯇꯣꯛꯈꯤꯕꯅꯦꯕ꯫ ꯀꯃꯥꯏꯅ ꯂꯥꯛꯀꯅꯤ? ꯑꯩꯅꯁꯨ, "ꯑꯦ, ꯔꯤꯂꯤꯐ ꯀꯦꯝꯞꯀꯤꯅꯤ, ꯂꯥꯛꯇ ꯂꯤꯂꯥ ꯌꯦꯡꯉꯨꯁꯦ", ꯌꯥꯔꯛꯇꯕꯁꯦ꯫ "ꯑꯦ, ꯄꯩꯁꯥ ꯑꯣꯏꯅ ꯄꯤꯊꯣꯛꯑꯒꯦ, ꯂꯤꯂꯥꯗꯤ ꯌꯦꯡ ꯉꯝꯖꯔꯣꯏ" ꯍꯥꯏꯖꯜꯂꯛꯑꯣꯅꯦ꯫ ꯑꯗꯨ ꯅꯠꯇ꯭ꯔꯒꯅ, "ꯑꯦ, ꯃꯇꯝ ꯆꯥꯗꯦꯅ" ꯍꯥꯏꯔꯛꯑꯣꯅꯦ꯫ This and that ꯁꯨꯝꯕꯒꯤ ꯌꯥꯝ ꯑꯀꯥꯏ ꯑꯇꯣꯏ ꯀꯣꯏꯁꯟꯒ ꯅꯥꯇꯩ ꯆꯥꯟꯅꯗꯕ, ꯑꯩꯈꯣꯏ ꯋꯥꯈꯜꯒ ꯆꯥꯟꯅꯗꯕ ꯃꯌꯥꯝ ꯊꯣꯛꯂꯛꯇꯅ ꯇꯣꯛꯀꯗ꯭ꯔꯥ ꯍꯥꯏꯅ ꯑꯗꯨꯝ ꯅꯦꯝꯊꯈꯤꯀꯣ꯫ ꯑꯗꯣ ꯍꯧꯖꯤꯛ ꯀꯩꯁꯨ ꯀꯥꯏꯗꯦ, ꯍꯧꯖꯤꯛ ꯏꯔꯥꯡ ꯈꯔ ꯐꯔꯛꯑꯕꯅꯤꯅꯀꯣ꯫ ꯑꯩꯈꯣꯏꯅ ꯁꯨꯃꯥꯡ ꯂꯤꯂꯥꯅ ꯇꯧꯕ ꯌꯥꯕ, ꯁꯨꯃꯥꯡ ꯂꯤꯂꯥꯒꯤ ꯑꯥꯔꯇꯤꯁꯇꯒꯤ ꯑꯩꯈꯣꯏꯅ ꯅꯤꯕ ꯌꯥꯕ ꯍꯥꯏꯁꯦ, "ꯅꯪ ꯅꯣꯡꯃ ꯈꯛꯇꯗꯤ ꯂꯤꯂꯥꯁꯦ ꯄꯥꯡꯕꯤꯌꯨ, ꯒ꯭ꯔꯨꯞ ꯑꯃꯗ ꯂꯤꯂꯥ ꯑꯝꯇ ꯄꯥꯡꯕꯤꯌꯨ" ꯍꯥꯏꯕꯁꯦ ꯅꯤꯕ ꯌꯥꯏꯌꯦꯕ꯫ ꯅꯤꯔꯤꯅꯦꯅ ꯉꯁꯥꯏꯒꯤ ꯃꯣꯏꯒꯤ ꯂꯤꯂꯥ ꯑꯃꯐꯥꯎ ꯁꯥꯟꯅꯕ ꯉꯝꯗꯗꯅ ꯀꯣꯏꯆꯥꯏ ꯆꯥꯏꯗꯅ, ꯑꯃꯅ ꯅꯨꯡ ꯁꯨꯕ ꯆꯠꯈꯤ, ꯑꯗꯒꯤ ꯑꯃ ꯀꯩꯅꯣ ꯇꯧꯈꯤ, ꯑꯃ ꯇꯧꯈꯤ, ꯆꯦꯛ ꯁꯨꯕ ꯆꯠꯈꯤ, ꯑꯗꯨꯕꯨ ꯂꯤꯂꯥ ꯄꯥꯔꯇꯤ ꯈꯣꯝꯖꯤꯟꯅꯔꯒ ꯑꯃꯨꯛ ꯄꯥꯡꯉꯛꯄꯗꯤ ꯉꯝꯃꯣꯏꯕ꯫ ꯑꯗꯨꯅ ꯇꯔꯨ ꯇꯔꯨ ꯇꯅꯥꯟ ꯇꯅꯥꯟꯅ ꯂꯤꯂꯥ ꯄꯥꯔꯇꯤꯁꯤ ꯁ꯭ꯇꯦꯟ ꯇꯧꯔꯦ꯫ ꯃꯣꯏꯁꯦ ꯍꯧꯖꯤꯛ ꯁꯥꯟꯅꯕ ꯌꯥꯔꯦ ꯍꯥꯏꯕꯁꯦ ꯉꯁꯥꯏ ꯐꯦꯁꯇꯤꯚꯦꯜ ꯑꯃ ꯇꯧꯔꯀꯥꯟꯗ, ꯐꯦꯁꯇꯤꯚꯦꯜꯗ ꯃꯣꯏꯅ ꯄꯥꯔꯇꯤꯁꯤꯄꯦꯠ ꯇꯧꯔꯕꯗꯤ ꯄꯥꯡꯕꯤꯌꯨ ꯍꯥꯏꯁꯨ ꯌꯥꯗꯣꯏꯅꯦꯕ꯫ ꯑꯗꯨꯅ ꯐꯦꯁꯇꯤꯚꯦꯜ ꯑꯃ ꯃꯊꯧ ꯌꯥꯝ ꯇꯥꯏ ꯍꯥꯏꯁꯤꯅꯀꯣ꯫ ꯑꯗꯨꯅ ꯍꯧꯖꯤꯛꯁꯦ ꯇꯉꯥꯏ ꯐꯗꯅ ꯃꯇꯦꯡ ꯄꯥꯡꯗ꯭ꯔꯤꯉꯩ ꯃꯃꯥꯡꯗ ꯑꯩꯈꯣꯏꯁꯦ ꯑꯃꯨꯛꯇꯪ ꯇꯨꯝꯕ ꯍꯧꯒꯠꯄ, ꯑꯩꯈꯣꯏꯅ ꯋꯥꯔꯤ ꯃꯌꯥꯝꯁꯦ ꯍꯧꯒꯠꯂꯒ ꯑꯃꯨꯛꯇꯪ ꯐ꯭ꯔꯦꯁ ꯑꯣꯏꯊꯣꯛꯄ, ꯏꯁꯥꯁꯦ ꯐ꯭ꯔꯦꯁ ꯑꯣꯏꯊꯣꯛꯄ, ꯑꯗꯨꯒ ꯑꯦ ꯁꯤꯃꯗꯤ ꯇꯧꯔꯒꯦꯅ, ꯁꯤ ꯇꯦꯡꯕꯥꯡꯕꯤꯔꯒꯦꯅ ꯑꯗꯨ ꯃꯇꯝꯗ ꯂꯥꯛꯀꯗꯕꯅꯦꯅ ꯑꯩ ꯈꯜꯂꯤ꯫ ꯑꯗꯨꯒ ꯑꯣꯖꯥ, ꯑꯩꯈꯣꯏꯒꯤ ꯍꯧꯖꯤꯛꯁꯤ ꯂꯤꯂꯥ ꯄꯥꯔꯇꯤꯒꯤ ꯑꯥꯔꯇꯤꯁꯁꯤꯡꯁꯦ ꯍꯥꯏꯇꯥꯔꯦ, ꯁꯤꯡꯁꯦ ꯋꯥꯕꯅꯤꯅ ꯃꯇꯦꯡ ꯄꯥꯡꯕꯤꯔꯛꯄ ꯂꯩꯕ꯭ꯔꯥ? ꯑꯗꯨꯒ ꯂꯣꯏꯅ ꯂꯣꯏꯅꯅ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯥꯔꯇꯤꯁ ꯇꯦꯡꯕꯥꯡ ꯍꯥꯏꯕ ꯑꯃꯁꯨ ꯁ꯭ꯀꯤꯝ ꯑꯃꯁꯨ ꯂꯩꯔꯤ꯫ ꯂꯩꯔꯤ꯫ ꯃꯁꯤꯒꯤ ꯀꯥꯟꯅꯕꯁꯦ ꯑꯣꯖꯥ ꯍꯣꯏꯁꯨ ꯐꯪꯕꯤꯕ꯭ꯔꯥ? ꯁ꯭ꯋꯥꯏꯒꯤ ꯃꯇꯥꯡꯗ꯫ ꯆꯤꯐ ꯃꯤꯅꯤꯁꯇꯔꯒꯤ ꯑꯥꯔꯇꯤꯁꯀꯤ ꯇꯦꯡꯕꯥꯡꯁꯤ ꯌꯥꯝ ꯀꯥꯟꯅꯔꯦ꯫ ꯆꯍꯤ 60ꯒꯤ ꯃꯊꯛꯇ ꯂꯩꯕ ꯀꯥꯡꯕꯨꯁꯦ, ꯄꯦꯟꯁꯟ ꯐꯪꯕ ꯀꯥꯡꯕꯨꯗꯤ ꯀꯥꯟꯅꯔꯦꯕ꯫ ꯊꯥ ꯑꯃꯗ 2,500, 5,500 ꯄꯤꯕꯗ ꯆꯍꯤ ꯑꯃꯗ ꯂꯨꯄꯥ 30,000ꯒ ꯇꯥꯏꯌꯦꯕ꯫ 30ꯒ ꯑꯗꯨꯝ ꯇꯛ ꯂꯥꯎ ꯐꯪꯉꯛꯄꯗꯨꯗ ꯉꯁꯥꯏ ꯂꯨꯄꯥ ꯑꯝꯇ ꯂꯩꯇ꯭ꯔꯀꯥꯟꯗ ꯑꯥꯔꯇꯤꯁꯇꯨꯅꯒ 30,000ꯒ ꯐꯪꯉꯛꯄꯗꯨꯗꯤ ꯋꯥꯈꯜ ꯌꯥꯝ ꯅꯨꯡꯉꯥꯏꯕ ꯂꯩꯅꯀꯣ꯫ ꯑꯗꯨ ꯑꯗꯒꯤꯗꯤ ꯒ꯭ꯔꯨꯞꯀꯤ ꯑꯣꯏꯅ ꯈꯔ ꯐꯪꯕ, ꯒ꯭ꯔꯨꯞꯇꯨꯁꯨ, ꯒ꯭ꯔꯨꯞ 10ꯗꯨ ꯂꯩꯕꯒꯤ ꯃꯅꯨꯡꯗꯨꯗ ꯑꯅꯤꯒꯨꯝꯕ, ꯑꯃꯒꯨꯝꯕ ꯐꯪꯕꯗꯨꯗꯤꯀꯣ, ꯐꯪꯍꯧꯗꯕ ꯀꯥꯡꯕꯨꯗꯤ ꯌꯥꯝ ꯆꯥꯛꯄ ꯍꯦꯟꯒꯠꯄꯀꯣ, ꯑꯗꯨꯝꯕ ꯂꯩ꯫ ꯑꯗꯨꯅ ꯇꯣꯉꯥꯟ ꯇꯣꯉꯥꯟꯕ ꯑꯣꯔꯒꯅꯥꯏꯖꯦꯁꯟꯁꯤꯡꯗ, ꯑꯗꯒꯤꯗꯤ ꯁ꯭ꯀꯣꯂꯥꯔꯁꯤꯞ ꯄꯤꯗꯅ ꯈꯣꯠꯇꯅ ꯈ꯭ꯋꯥꯏꯗꯒꯤ ꯑꯗꯨꯝ ꯀꯥꯟꯅꯩꯅ ꯂꯧꯋꯤ꯫ ꯌꯥꯝ ꯀꯥꯟꯅꯩꯌꯦꯕꯀꯣ꯫ ꯑꯗꯨꯕꯨꯗꯤ ꯑꯣꯏꯔꯀꯥꯟꯗ ꯑꯩꯈꯣꯏ ꯍꯧꯖꯤꯛ ꯍꯧꯖꯤꯛ ꯆꯣꯡꯉꯤꯕ ꯄꯣꯄꯨꯂꯔ ꯑꯥꯔꯇꯤꯁꯁꯤꯡꯗꯤ ꯍꯥꯏꯔꯤꯕ ꯑꯥꯔꯠ ꯑꯦꯟ ꯀꯜꯆꯔꯅ ꯄꯤꯔꯤꯕ ꯑꯩꯈꯣꯏꯒꯤ CMꯒꯤ ꯑꯥꯔꯇꯤꯁꯀꯤ ꯇꯦꯡꯕꯥꯡꯁꯦ ꯏꯌꯧ ꯌꯧꯕ ꯉꯝꯗꯕ꯫ ꯃꯔꯝꯗꯤ ꯄꯦꯟꯁꯟ ꯄꯤꯔꯤꯕꯅ 60ꯗꯅꯤꯗꯣ꯫ ꯑꯩ ꯏꯁꯥꯃꯛ ꯆꯍꯤ 60 ꯁꯨꯗ꯭ꯔꯤꯅ꯫ ꯆꯍꯤ 60 ꯁꯨꯗ꯭ꯔꯤꯕꯅꯤꯅ ꯄꯦꯟꯁꯟꯗꯤ ꯐꯪ ꯉꯝꯗꯦ꯫ ꯅꯠꯇ꯭ꯔꯥ? ꯁ꯭ꯀꯣꯂꯥꯔꯁꯤꯞꯁꯨ ꯄꯤꯕ ꯃꯇꯝꯁꯨ ꯑꯩ ꯌꯧꯗꯦ, ꯍꯦꯟꯗꯣꯛꯈ꯭ꯔꯦ꯫ ꯅꯠꯇ꯭ꯔꯥ? ꯆꯍꯤ 25 ꯐꯥꯎ ꯃꯅꯨꯡꯗ ꯄꯤꯗꯅ ꯁꯥꯇ꯭ꯔ ꯑꯣꯏꯔꯤꯉꯩ ꯄꯤꯕꯒꯤ ꯋꯥꯅꯤ꯫ ꯑꯗꯨ ꯀꯩꯅꯣꯗꯤ ꯄꯤꯗꯦꯕꯀꯣ꯫ ꯑꯗꯨꯅ ꯍꯧꯖꯤꯛꯁꯤꯗ ꯑꯩꯅ CMꯗ, ꯑꯩꯈꯣꯏꯒꯤ ꯑꯥꯔꯠ ꯑꯦꯟ ꯀꯜꯆꯔ ꯗꯤꯄꯥꯔꯠꯃꯦꯟꯇ CMꯗꯁꯨ ꯑꯩ ꯍꯝꯕꯜ, ꯑꯩꯈꯣꯏꯒꯤ ꯀꯔꯤ ꯍꯥꯏꯇꯥꯔꯦ, ꯑꯄꯤꯜ ꯑꯃ ꯇꯧꯖꯔꯤꯑꯕ꯫ ꯃꯔꯝꯗꯤ ꯍꯧꯖꯤꯛ ꯃꯅꯤꯄꯨꯔꯗ ꯂꯩꯔꯤꯕ ꯂꯤꯂꯥ ꯃꯨꯠꯄ, ꯂꯤꯂꯥ ꯃꯨꯠꯄ ꯍꯥꯏꯁꯦ ꯀꯩꯅꯣꯗ, ꯄꯣꯄꯨꯂꯔ ꯑꯣꯏꯕ ꯒ꯭ꯔꯨꯞꯇꯣ ꯍꯦꯛ ꯂꯩꯇꯕꯗ ꯃꯨꯠꯂꯕꯅꯤ꯫ ꯃꯥꯅꯦ꯫ ꯄꯣꯄꯨꯂꯔ ꯑꯣꯏꯕ ꯒ꯭ꯔꯨꯞꯇꯣ, ꯏꯃꯥꯍꯥꯎ ꯄꯥꯔꯇꯤꯕꯨ ꯍꯥꯏꯔꯣ, ꯁꯅꯥ ꯏꯉꯥ ꯄꯥꯔꯇꯤꯕꯨ ꯍꯥꯏꯔꯣ, ꯄꯤꯁ ꯃꯦꯀꯔꯒꯤ ꯄꯥꯔꯇꯤꯕꯨ ꯍꯥꯏꯔꯣꯀꯣ, ꯁꯅꯥ ꯂꯩꯄꯥꯛ ꯅꯥꯆꯣꯝ ꯑꯥꯔꯇꯤꯁꯄꯨ ꯍꯥꯏꯔꯣ, ꯃꯊꯪ ꯃꯊꯪ ꯂꯩꯔꯤꯕ ꯄꯣꯠ ꯄꯥꯔꯇꯤꯁꯤꯡꯁꯦ ꯍꯦꯛ ꯂꯩꯇꯕꯗ ꯂꯤꯂꯥꯁꯦ ꯑꯗꯨꯝ ꯃꯨꯠꯂꯕ ꯅꯠꯇ꯭ꯔꯣ? ꯃꯨꯠꯂꯦ꯫ ꯑꯅꯧꯕ ꯃꯣꯏꯗꯧꯅ ꯇꯧꯕꯁꯤ ꯑꯃꯨꯛ ꯁꯥꯒꯠꯂꯛꯅꯕ ꯍꯣꯠꯅꯕꯗ ꯆꯍꯤ 10 ꯅꯠꯇ꯭ꯔ 20 ꯆꯪꯅꯦꯕ꯫ ꯑꯗꯣ ꯑꯣꯏꯔꯛꯄꯁꯨ ꯌꯥꯏꯑꯕ, ꯍꯥꯟꯅꯗꯧꯅ ꯇꯧꯔꯛꯇꯕꯁꯨ ꯌꯥꯏꯑꯕ꯫ ꯃꯑꯣꯡ ꯆꯪꯈꯤꯕꯁꯨ ꯌꯥꯏꯑꯕ꯫ ꯑꯗꯨꯅ ꯍꯥꯟꯅꯒꯤ ꯃꯑꯣꯡꯗꯣ ꯐꯖꯅ ꯐꯣꯔꯃꯦꯂꯤꯇꯤ ꯂꯩꯈ꯭ꯔꯦ, ꯁꯨꯃꯥꯡ ꯂꯤꯂꯥ ꯍꯤꯡꯉꯤ ꯍꯥꯏꯁꯦ ꯈꯪꯍꯟꯒꯦ ꯍꯥꯏꯇꯥꯔꯒꯗꯤ ꯍꯥꯏꯔꯤꯕ ꯒ꯭ꯔꯨꯞꯁꯤꯡꯁꯤ ꯀꯟꯕ ꯃꯊꯧ ꯇꯥꯏꯌꯦꯕ꯫ ꯑꯗꯨꯅ ꯂꯩꯍꯧꯔꯤꯕ ꯒ꯭ꯔꯨꯞ 10ꯗꯒꯤꯅ 15 ꯐꯥꯎ ꯃꯅꯨꯡꯗ ꯂꯩꯕ ꯒ꯭ꯔꯨꯞꯁꯦ ꯆꯥꯟꯕꯤꯗꯅ ꯉꯁꯥꯏꯒꯤ ꯃꯥꯡꯈ꯭ꯔꯤꯕ ꯃꯇꯝ ꯄꯨꯝꯅꯃꯛꯇꯨ ꯄꯨꯈꯠꯄꯤꯕ ꯅꯠꯇ꯭ꯔꯒ ꯃꯈꯥ ꯇꯥꯕꯗꯁꯨ ꯋꯥꯔꯛꯀꯗꯧꯕ ꯑꯗꯨꯝ ꯂꯩꯔꯤꯕꯅꯤꯅꯀꯣ, ꯁꯦꯂꯔꯤ ꯒ꯭ꯔꯥꯟꯒꯨꯝꯕꯗ ꯄꯤꯕꯤꯌꯨ꯫ ꯑꯥꯔꯇꯤꯁ 15 ꯂꯩꯌꯦ ꯈꯜꯂꯣ, 15ꯗ ꯂꯨꯄꯥ 10,000 10,000ꯗ ꯊꯥꯒꯤ ꯄꯤꯕꯤꯌꯨ꯫ ꯑꯣꯖꯥ, ꯃꯈꯥ ꯇꯥꯔꯛꯄ ꯑꯣꯏꯅ ꯑꯩꯈꯣꯏꯒꯤ ꯍꯧꯖꯤꯛ ꯂꯤꯂꯥꯁꯦ ꯇꯧꯗꯕꯅꯤꯅ, ꯇꯧꯗꯕꯅ ꯃꯔꯝ ꯑꯣꯏꯔꯒ ꯂꯤꯂꯥ ꯑꯥꯔꯇꯤꯁ ꯃꯌꯥꯝꯁꯤꯅ ꯊꯦꯡꯅꯔꯤꯕ ꯑꯋꯥꯕꯁꯦ, ꯁꯤꯒꯤ ꯃꯇꯥꯡꯗ ꯍꯥꯏꯐꯦꯠ ꯍꯥꯏꯕꯤꯌꯨ꯫ ꯑꯗꯨꯒ ꯑꯩꯈꯣꯏꯒꯤ ꯃꯅꯤꯄꯨꯔꯗ ꯂꯤꯂꯥ ꯄꯥꯔꯇꯤꯁꯦ ꯀꯌꯥ ꯂꯩ, ꯄꯨꯟꯅ ꯑꯥꯔꯇꯤꯁ ꯀꯌꯥ ꯂꯩ, ꯑꯗꯨ ꯑꯣꯖꯥꯅ ꯍꯧꯖꯤꯛ ꯍꯧꯖꯤꯛ ꯏꯃꯤꯠꯃꯛꯅ ꯊꯦꯡꯅꯕ ꯑꯋꯥꯕ, ꯃꯃꯤꯡꯃꯛ ꯄꯟꯗ꯭ꯔꯒꯁꯨ ꯑꯗꯥꯏꯒꯤ ꯃꯇꯥꯡꯗꯨꯗ ꯈꯤꯇꯪ ꯍꯥꯏꯕꯤꯔꯝꯃꯨ꯫ ꯂꯤꯂꯥ ꯑꯥꯔꯇꯤꯁ ꯈꯔꯗꯤ ꯐꯅ ꯐꯖꯅ ꯄꯣꯄꯨꯂꯔ ꯑꯣꯏꯕ ꯑꯥꯔꯇꯤꯁ ꯈꯔꯗꯤ ꯁꯤꯟꯐꯝ ꯁꯦꯔꯥꯟꯅ ꯆꯠꯈꯤꯕ ꯌꯥꯎꯔꯦ꯫ ꯃꯣꯏꯅ ꯑꯄꯥꯝꯕꯗ ꯑꯩ ꯉꯁꯥꯏ ꯆꯦꯛ ꯁꯨꯕ ꯎꯕ ꯌꯥꯎꯔꯦ, ꯑꯗꯒꯤꯗꯤ ꯌꯣꯠ ꯁꯥꯕ ꯎꯕ ꯌꯥꯎꯔꯦ, ꯄꯨꯡ ꯇꯤꯡꯕꯔꯣꯝꯗ ꯆꯠꯈꯤꯕ ꯌꯥꯎꯔꯦ ꯀꯣ꯫ ꯑꯗꯒꯤ ꯇꯉꯥꯏ ꯐꯗꯅ ꯑꯣꯇꯣ ꯔꯤꯛꯁꯣ ꯊꯧꯈꯤꯕꯁꯨ ꯑꯗꯨꯝ ꯌꯥꯎꯔꯦ꯫ ꯑꯗꯒꯤ ꯄꯟ ꯉꯥꯛꯄ ꯆꯠꯈꯤꯕꯗ ꯍꯜꯂꯛꯇꯕꯁꯨ ꯌꯥꯎꯔꯦ꯫ ꯑꯗꯨꯅ ꯉꯁꯥꯏꯒꯤ ꯈꯨꯠꯂꯥꯏ ꯑꯃ ꯄꯥꯏꯕ ꯒꯥꯏꯁꯦ ꯊꯋꯥꯏꯅ ꯍꯦꯟꯅ ꯄꯥꯏꯖꯔꯝꯃꯤꯅꯀꯣ꯫ ꯈꯨꯠꯂꯥꯏ ꯑꯣꯔꯒꯥꯟꯒ ꯄꯥꯏꯔꯝꯕꯗꯣ ꯑꯣꯔꯒꯥꯟꯗꯨ ꯌꯣꯟꯈ꯭ꯔꯦ ꯀꯥꯏꯕ, ꯑꯗꯩ ꯇꯕ꯭ꯂꯥꯗꯨ ꯌꯣꯟꯊꯣꯛꯈ꯭ꯔꯦ ꯀꯥꯏꯅ, ꯑꯗꯩ ꯒꯤꯇꯔꯒꯗꯣ ꯑꯁ ꯌꯥꯝ ꯑꯁꯨꯛ ꯃꯃꯜ ꯌꯥꯝꯕ ꯄꯣꯠꯁꯤꯕꯨ ꯀꯨꯏꯅ ꯄꯩꯁꯥ ꯇꯥꯟꯗꯅ ꯀꯃꯥꯏꯅ ꯂꯩꯗꯣꯏꯅꯣ? ꯑꯩ ꯁꯔꯥ ꯁꯤꯈ꯭ꯔꯦ꯫ ꯑꯗꯨꯅ ꯑꯩ ꯏꯆꯥꯒꯤ ꯃꯤꯡ ꯆꯠꯅꯕ ꯂꯩꯇꯗꯅ, ꯏꯆꯥ ꯑꯣꯄꯔꯦꯁꯟ ꯇꯧꯕꯒꯤ ꯂꯩꯇꯗꯅ, ꯁꯤ ꯇꯧꯗꯅ ꯌꯣꯟꯊꯣꯛꯈ꯭ꯔꯦ ꯍꯥꯏꯕꯁꯦ ꯃꯁꯤꯡ ꯈꯪꯗ꯭ꯔꯦ ꯑꯩꯉꯣꯟꯗ ꯔꯤꯄꯣꯔꯠ ꯄꯤꯕꯁꯤꯀꯣ꯫ ꯑꯗꯨꯅ ꯑꯩꯉꯣꯟꯗ ꯀꯔꯤꯝꯇ ꯁꯤꯜꯂꯨ, ꯀꯩꯅꯣꯝꯇ ꯁꯤꯜꯂꯨꯗ ꯑꯥꯔꯇꯤꯁ ꯃꯌꯥꯝꯁꯤꯅ ꯑꯗꯨꯝ ꯍꯥꯏ꯫ ꯇꯁꯦꯡꯕ ꯑꯩꯉꯣꯟꯗ, ꯇꯁꯦꯡꯕ ꯍꯥꯏꯇꯥꯔꯗꯤ ꯑꯥꯔꯇꯤꯁꯁꯤꯡꯅ ꯊꯥꯖꯕ ꯂꯩꯕꯁꯨ ꯌꯥꯎꯋꯤ꯫ ꯇꯥꯟꯖꯥꯁꯤꯗ ꯐꯅ ꯐꯅ ꯐꯥꯎꯔꯕ ꯑꯥꯔꯇꯤꯁꯁꯤꯡꯁꯤꯗ ꯀꯦꯟꯁꯔ ꯅꯥꯁꯤꯜꯂꯛꯄꯒꯤ, ꯆꯈꯥꯎ ꯕꯦꯔꯥ ꯂꯥꯛꯄꯒꯤ, ꯂꯥꯏꯅꯥ ꯇꯤꯟꯅꯥ ꯀꯌꯥꯃꯨꯛ ꯂꯥꯛꯄꯒꯤ ꯑꯃꯁꯨ ꯂꯩꯀꯣ꯫ CMꯒꯤ ꯑꯥꯔꯇꯤꯁꯀꯤ ꯇꯦꯡꯕꯥꯡ ꯀꯥꯔꯗꯇꯨ ꯄꯤꯕꯤꯌꯨ ꯍꯥꯏꯗꯅ ꯑꯩ ꯍꯧꯖꯤꯛ ꯇꯥꯟꯅꯕ ꯍꯧꯔꯤꯀꯣ꯫ ꯃꯗꯨ ꯑꯝꯇꯪꯒ ꯄꯤꯕꯤꯔꯒꯗꯤ ꯈꯔ ꯈꯖꯤꯛꯇꯪꯀꯣ, ꯑꯥꯔꯇꯤꯁꯁꯤꯡ ꯍꯥꯏꯗꯣ, ꯑꯥꯔꯇꯤꯁꯁꯤꯡꯒꯤ ꯇꯣꯉꯥꯟꯕ ꯀꯥꯔꯗ ꯑꯝꯇꯪꯒ ꯂꯥꯌꯦꯡꯅꯕ ꯄꯤꯕꯤꯔꯗꯤ ꯑꯥꯔꯇꯤꯁ ꯑꯣꯏꯖꯩꯗꯅ꯫ ꯑꯗꯨꯝ ꯑꯥꯔꯇꯤꯁ ꯃꯁꯤꯡ ꯍꯦꯟꯒꯠꯅꯅꯕꯒꯤ ꯋꯥꯈꯜꯂꯣꯟ ꯈꯜꯂꯤ꯫ ꯑꯗꯨꯒ ꯍꯧꯖꯤꯛ ꯍꯧꯖꯤꯛꯁꯦ ꯉꯁꯥꯏꯒꯤ ꯅꯪꯅ ꯑꯍꯥꯟꯕꯗ ꯅꯪ ꯑꯦꯡꯀꯔꯅ ꯍꯥꯏꯈꯤꯕꯒꯤ ꯃꯈꯥ ꯄꯣꯟꯅꯀꯣ, ꯉꯁꯥꯏꯒꯤ ꯂꯤꯂꯥꯁꯤꯡꯁꯤ ꯀꯃꯥꯏꯅ ꯇꯧꯔꯀꯥꯟꯗ ꯑꯩꯈꯣꯏꯒꯤ ꯁꯥꯟꯅꯕꯁꯦ ꯃꯤꯉꯣꯟꯗ ꯂꯦꯝꯅ ꯁꯥꯟꯅꯕ ꯐꯪꯍꯟꯒꯗꯒꯦ ꯍꯥꯏꯕ ꯋꯥꯈꯜꯁꯨ ꯀꯣꯛ ꯊꯥꯗꯔꯤ꯫ ꯑꯩꯈꯣꯏ ꯑꯥꯔꯇꯤꯁꯇꯗꯤ ꯂꯦꯝꯍꯧꯗ꯭ꯔꯒꯁꯨ ꯒꯣꯔꯃꯦꯟꯅ ꯈꯤꯇꯪ ꯃꯇꯦꯡ ꯄꯥꯡꯕꯤꯔꯒ ꯄ꯭ꯔꯗꯛꯁꯟ ꯇꯧꯅꯅꯕ ꯄꯩꯁꯥꯒꯁꯦ ꯒꯣꯔꯃꯦꯟꯅ ꯄꯤꯔꯒ, ꯇꯁꯦꯡꯅ ꯍꯥꯏ ꯇꯥꯔꯗꯤ ꯐꯣꯔꯦꯁ ꯗꯤꯄꯥꯔꯠꯃꯦꯟꯕꯨ ꯑꯣꯏꯕ ꯌꯥꯏ, ꯑꯦꯒ꯭ꯔꯤ ꯗꯤꯄꯥꯔꯠꯃꯦꯟꯕꯨ ꯑꯣꯏꯕ ꯌꯥꯏ ꯀꯣ, ꯑꯗꯒꯤ DIPRꯕꯨ ꯑꯣꯏꯕ ꯌꯥꯏ, ꯃꯈꯣꯏ ꯄ꯭ꯔꯣꯄꯦꯒꯟꯗꯥ ꯇꯧꯅꯅꯕꯒꯤ, ꯑꯦꯗꯚꯔꯇꯥꯏꯁ ꯇꯧꯅꯕꯒꯤ ꯑꯩꯈꯣꯏꯒꯤ ꯕꯖꯦꯠ ꯈꯔ ꯈꯔꯗꯤ ꯌꯥꯎꯔꯝꯒꯅꯤꯅ꯫ ꯑꯗꯨꯒꯤ ꯕꯖꯦꯠꯇꯣ ꯑꯇꯩꯗ ꯁꯤꯟꯅꯕꯤꯗ꯭ꯔꯕ ꯍꯧꯖꯤꯛ ꯑꯩꯈꯣꯏꯗ ꯁꯤꯟꯅꯕꯤꯔꯀꯥꯟꯗ ꯑꯩꯈꯣꯏꯅ ꯄꯔꯐꯣꯔꯃꯤꯡ ꯑꯥꯔꯠꯇ ꯁꯤꯖꯤꯟꯅꯖꯔꯒ ꯁꯨꯃꯥꯡ ꯂꯤꯂꯥꯁꯤ ꯇꯧꯔꯀꯥꯟꯗ ꯂꯨꯄꯥ ꯂꯥꯈ 5ꯗ ꯑꯣꯏꯔꯁꯨ 10ꯗ ꯑꯣꯏꯔꯁꯨꯀꯣ, ꯑꯇꯩ ꯑꯇꯩꯒꯤ ꯑꯥꯔꯠ ꯐꯣꯝ ꯃꯌꯥꯝꯗ, ꯑꯇꯩ ꯑꯇꯩꯒꯤ ꯀꯩꯅꯣ ꯃꯌꯥꯝꯗ, ꯑꯩꯈꯣꯏ ꯆꯦꯅꯦꯜ ꯑꯦꯖꯦꯟꯁꯤ ꯃꯌꯥꯝꯗ ꯊꯥꯗꯣꯛꯀꯗꯕ ꯄꯣꯠꯇꯣ ꯁꯨꯃꯥꯡ ꯂꯤꯂꯥꯁꯤꯗ ꯄꯤꯕꯤꯔꯀꯥꯟꯗ ꯁꯨꯃꯥꯡ ꯂꯤꯂꯥꯁꯤꯅ ꯁꯥꯟꯅꯍꯜꯂꯒ ꯍꯦꯟꯅꯁꯨ ꯑꯦꯛꯇꯤꯚ ꯑꯣꯏꯕ ꯍꯦꯜꯂꯤꯀꯣ꯫ ꯁꯨꯃꯥꯡ ꯂꯤꯂꯥꯒꯤ ꯑꯥꯔꯇꯤꯁꯁꯤꯡꯗꯤ ꯍꯥꯟꯅꯗꯒꯤ ꯃꯣꯏ ꯄ꯭ꯔꯣꯐꯦꯁꯟ ꯑꯣꯏꯅ ꯂꯩꯖꯕꯅꯤꯅ ꯃ꯭ꯌꯨꯖꯤꯛ ꯈꯣꯡꯕꯗꯕꯨ ꯑꯣꯏꯔꯣ, ꯐꯥꯒꯤ ꯇꯧꯕꯗꯕꯨ ꯑꯣꯏꯔꯣ, ꯀꯞꯅꯤꯡꯕꯗ ꯅꯣꯛꯅꯤꯡꯕꯗ ꯑꯣꯏꯔꯣ, ꯅꯨꯄꯤ ꯈꯣꯟꯖꯦꯜ ꯃꯥꯟꯕꯗ ꯑꯣꯏꯔꯣ, ꯅꯨꯄꯤ ꯁꯥꯕꯗ ꯑꯣꯏꯔꯣ, ꯐꯖꯅ ꯆꯞ ꯆꯥꯕ ꯑꯦꯛꯇꯤꯡꯒꯤꯗꯨ ꯌꯥꯝꯅ ꯍꯥꯏꯂꯤ ꯀ꯭ꯋꯥꯂꯤꯇꯤꯗ ꯊꯥꯗꯣꯛꯄ ꯉꯝꯕꯅꯤꯅꯀꯣ꯫ ꯑꯗꯨꯃꯥꯏꯅ ꯃꯗꯨ ꯑꯩꯅ ꯁꯤꯖꯤꯟꯅꯔꯒꯗꯤ ꯑꯥꯔꯇꯤꯁꯁꯤꯡꯁꯤꯒꯤ ꯑꯍꯥꯟꯕ ꯍꯧꯅ ꯍꯦꯟꯖꯥꯡ ꯍꯥꯏꯇꯥꯔꯦ, ꯍꯧꯅ ꯍꯦꯟꯖꯥꯡ ꯑꯍꯥꯟꯕꯒꯤ ꯁ꯭ꯇꯥꯔꯠ ꯇꯧꯅꯕꯒꯤ ꯄꯣꯠꯁꯦ, ꯗꯤꯖꯜ ꯏꯟꯖꯤꯟꯁꯤꯒꯤ ꯄꯥꯛ ꯁꯥꯒꯠꯂꯨ ꯌꯥꯗꯕꯒꯤ ꯆꯔꯨ ꯃꯩ ꯌꯥꯡꯉꯀꯥꯟꯗ ꯃꯦꯆꯤꯟ ꯁꯥꯒꯠꯍꯜꯂꯒ ꯆꯦꯟꯕ ꯑꯃ ꯂꯩꯔꯝꯗꯥꯏꯅꯦ ꯃꯍꯧꯁꯥ꯫ ꯑꯗꯨꯃꯥꯏꯅ ꯇꯧꯗꯅ ꯑꯍꯥꯟꯕꯒꯤ ꯃꯩ ꯁꯥꯒꯠꯍꯟꯕ, ꯑꯗꯨ ꯑꯍꯥꯟꯕꯒꯤ ꯏꯟꯕꯒꯤ ꯇꯥꯏꯃꯤꯡꯁꯤ ꯍꯥꯏꯔꯤꯕꯁꯤꯡꯁꯤꯗ ꯗꯤꯄꯥꯔꯠꯃꯦꯟꯁꯤꯡꯅ ꯈꯔ ꯌꯦꯡꯁꯤꯟꯕꯤꯌꯨ ꯍꯥꯏꯗꯅ ꯑꯩ CMꯗꯁꯨ ꯑꯩ ꯇꯁꯦꯡꯅ ꯑꯩ ꯍꯝꯕꯜ ꯑꯄꯤꯜ ꯇꯧꯖꯈ꯭ꯔꯕꯅꯤ꯫ ꯑꯣꯖꯥꯅꯁꯨ ꯍꯥꯏꯕꯤꯈ꯭ꯔꯦ, ꯑꯩꯈꯣꯏꯒꯤ ꯂꯤꯂꯥ ꯁꯥꯟꯅꯕꯁꯦ ꯍꯧꯖꯤꯛ ꯀꯅꯥꯒꯨꯝꯕ ꯑꯃꯠꯇꯅ ꯑꯊꯤꯡꯕ ꯂꯩꯇꯦ꯫ ꯂꯩꯇꯦ꯫ ꯍꯔꯥꯎ ꯀꯨꯝꯍꯩ ꯇꯧꯔꯣꯏꯁꯦ ꯍꯥꯏꯕꯒꯤꯗꯃꯛꯇ ꯑꯩꯈꯣꯏ ꯂꯤꯂꯥꯁꯤ ꯁꯥꯟꯅꯗꯕꯅꯤ꯫ ꯑꯩꯈꯣꯏ ꯅꯤꯉꯣꯜ ꯆꯥꯛꯀꯧꯕꯁꯨ ꯄꯥꯡꯊꯣꯛꯈꯤꯗꯦ, ꯗꯤꯋꯥꯂꯤ ꯀꯔꯤ ꯀꯔꯥꯁꯨ, ꯃꯥꯅꯦ, ꯃꯥꯅꯦ, ꯐꯖꯅ ꯄꯥꯡꯊꯣꯛꯈꯤꯗ꯭ꯔꯦꯕ꯫ ꯄꯥꯡꯊꯣꯛꯇꯦ꯫ ꯑꯗꯣ ꯃꯅꯤꯄꯨꯔ ꯅꯠꯇꯕ, ꯃꯅꯤꯄꯨꯔꯒꯤ ꯋꯥꯡꯃꯗ, ꯍꯥꯏꯗꯤ ꯗꯦꯜꯂꯤꯒꯨꯝꯕꯗ, ꯕꯦꯡꯒꯂꯣꯔꯗ, ꯀꯣꯜꯀꯇꯥꯗ, ꯃꯨꯝꯕꯥꯏꯗ ꯃꯤꯇꯩ, ꯃꯅꯤꯄꯨꯔꯤ ꯃꯆꯥ ꯃꯌꯥꯝ ꯂꯩꯔꯦ꯫ ꯃꯈꯣꯏꯒꯤ ꯁꯥꯏꯠꯇꯒꯤꯗꯤ ꯂꯤꯂꯥ ꯄꯥꯔꯇꯤ, ꯃꯅꯤꯄꯨꯔꯒꯤ ꯑꯥꯔꯇꯤꯁ ꯃꯌꯥꯝꯁꯦ ꯂꯤꯂꯥ ꯁꯥꯟꯅꯕꯤꯅꯕ ꯀꯧꯔꯛꯄ ꯍꯧꯖꯤꯛ ꯐꯥꯎꯕꯗ ꯌꯥꯎꯗ꯭ꯔꯤꯕ꯭ꯔꯥ? ꯆꯠꯄ ꯌꯥꯎꯕꯤꯔꯨꯔꯕ꯭ꯔꯥ? ꯑꯗꯨꯒꯤ ꯃꯔꯛꯇ ꯑꯃꯠꯇ ꯆꯠꯇ꯭ꯔꯤ ꯂꯤꯂꯥꯁꯦ꯫ ꯑꯩꯈꯣꯏꯁꯤ ꯃꯔꯛꯇ ꯑꯦꯅꯤ XYZ ꯍꯥꯏꯇꯥꯔꯦꯀꯣ, ꯃꯤꯅꯤꯁꯇ꯭ꯔꯤꯗꯒꯤꯕꯨ ꯑꯣꯏꯔꯁꯨ, ꯒꯚꯔꯟꯃꯦꯟ, ꯑꯩꯈꯣꯏꯒꯤ ꯀꯜꯆꯔ ꯃꯤꯅꯤꯁꯇ꯭ꯔꯤꯗꯒꯤ ꯑꯣꯏꯔꯁꯨ, ꯃꯤꯅꯤꯁꯇ꯭ꯔꯤꯗꯒꯤ ꯑꯣꯏꯔꯁꯨ ꯂꯤꯂꯥ ꯑꯝꯇ ꯁꯥꯟꯅꯕꯤꯌꯨ ꯍꯥꯏꯗꯅ ꯏꯔꯥꯡꯒꯤ ꯃꯅꯨꯡꯁꯤꯗ ꯑꯃꯠꯇ ꯍꯥꯏꯔꯛꯇ꯭ꯔꯤ꯫ ꯍꯥꯏꯔꯛꯇꯦꯕ꯫ ꯍꯥꯏꯔꯛꯑꯝꯃꯒꯗꯤ ꯆꯠꯂꯝꯕꯁꯨ ꯌꯥꯏ꯫ ꯃꯁꯤ ꯆꯞ ꯃꯥꯟꯅꯕꯖꯥꯠꯅꯤ ꯃꯁꯤ꯫ ꯆꯞ ꯃꯥꯟꯅꯕ ꯏꯍꯨꯟꯅꯦꯕ ꯃꯁꯤ꯫ ꯄꯥꯛꯅ ꯑꯗꯨꯝ ꯑꯩꯈꯣꯏꯒꯤ ꯂꯤꯂꯥ ꯀꯧꯔꯤꯕꯁꯤꯡꯗ, ꯑꯗꯨꯒ ꯂꯤꯂꯥ ꯁꯥꯟꯅꯔꯤꯕꯁꯤꯡꯗ ꯂꯩꯈꯤꯕ ꯉꯁꯥꯏꯒꯤ ꯅꯨꯡꯒꯤ ꯃꯤꯍꯨꯟ ꯍꯥꯏꯕꯗꯣ, ꯑꯗꯨꯃꯥꯏꯅ ꯑꯗꯨꯝ ꯂꯩꯈꯤꯕꯖꯥꯠꯅꯤ ꯃꯣꯏꯁꯨ꯫ ꯍꯧꯖꯤꯛꯄꯨ ꯃꯅꯤꯄꯨꯔꯗ ꯏꯔꯥꯡ ꯌꯥꯝ ꯐꯠꯇ꯭ꯔꯀꯥꯟꯗ ꯃꯅꯤꯄꯨꯔꯒꯤ ꯃꯤ ꯀꯧꯔꯨꯕꯗ ꯂꯤꯂꯥ ꯀꯩꯁꯨ ꯂꯥꯛꯇꯧ ꯃꯥꯟꯗꯦꯗ ꯍꯥꯏꯅ ꯀꯁꯥꯔ ꯀꯥꯡꯕꯨꯅꯁꯨ ꯑꯗꯨꯝ ꯈꯟꯕ꯫ ꯑꯗꯩ ꯕꯪꯒ꯭ꯂꯥꯗꯦꯁ ꯀꯥꯡꯕꯨꯅꯁꯨ ꯑꯗꯨꯝ ꯈꯟꯕ, ꯈꯔ ꯈꯔ ꯀꯧꯔꯤꯁꯤ ꯕꯪꯒ꯭ꯂꯥꯗꯦꯁꯀꯨꯝꯕ, ꯑꯗꯒꯤꯗꯤ ꯀꯁꯥꯔꯒꯨꯝꯕ, ꯑꯗꯒꯤ ꯍꯣꯖꯥꯏꯒꯨꯝꯕ, ꯁꯤꯅꯅꯦꯕ ꯀꯧꯔꯤꯁꯤ, ꯃꯔꯨ ꯑꯣꯏꯅ ꯂꯤꯂꯥ ꯀꯧꯔꯤꯁꯦ꯫ ꯑꯗꯨ ꯃꯣꯏꯅꯁꯨ ꯑꯗꯨꯝ, "ꯑꯗꯨ ꯌꯧꯅ ꯋꯥꯔꯀꯥꯟꯗ ꯀꯅꯥꯅ ꯂꯤꯂꯥ ꯂꯥꯛꯄꯤꯒꯅꯣꯗ" ꯑꯗꯨꯝ ꯈꯟꯕ꯫ ꯑꯗꯨꯃꯥꯏꯅ ꯇꯧꯗꯅ ꯁꯨꯝ ꯀꯧꯅ, ꯄꯨꯔꯥ ꯁꯣꯔ ꯂꯦꯞꯄ ꯍꯥꯏꯗꯨꯅ ꯍꯧꯖꯤꯛ ꯇꯧꯔꯤꯁꯦ꯫ ꯑꯗꯨꯅ ꯍꯥꯏꯔꯤꯕ ꯄꯣꯠꯁꯦ ꯉꯁꯥꯏꯒꯤ ꯏꯍꯧꯁꯤꯕꯨ ꯉꯁꯥꯏꯒꯤ ꯑꯩꯈꯣꯏꯅ ꯁꯥꯟꯅꯕ ꯌꯥꯔꯦ ꯍꯥꯏꯗꯅ ꯁꯥꯟꯅꯍꯟꯕ ꯑꯃ ꯆꯪꯉꯦꯕ꯫ ꯁꯥꯟꯅꯍꯟꯕ ꯃꯇꯝꯁꯤꯗ ꯀꯧꯒꯗꯣꯏ ꯃꯤꯁꯨ ꯄꯩꯁꯥ ꯆꯪꯉꯤꯅꯤ, ꯅꯠꯇ꯭ꯔꯥ? ꯑꯗꯒꯤꯗꯤ ꯆꯠꯀꯗꯕ ꯑꯩꯈꯣꯏꯁꯨ ꯄꯩꯁꯥ ꯆꯪꯉꯤꯅꯤ꯫ ꯁꯤꯒꯤ ꯄꯩꯁꯥꯒꯤ ꯈꯔꯁꯥꯁꯦ ꯑꯃꯇꯪ ꯍꯥꯏꯇꯥꯔꯦ, ꯄꯩꯁꯥꯒꯤ ꯀꯩꯅꯣꯁꯦ ꯑꯃꯇꯪ ꯒꯚꯔꯟꯃꯦꯟꯠꯅ ꯑꯩꯅ ꯉꯁꯥꯏ ꯍꯥꯏꯖꯔꯤꯕ ꯄꯣꯠꯇꯨꯗ ꯄꯨꯊꯤꯗ ꯄꯨꯊꯣꯛꯄꯤꯔꯗꯤ ꯃꯊꯟꯇ ꯏꯟꯖꯔꯒ ꯃꯊꯟꯇ ꯑꯗꯨꯝ ꯍꯟꯒꯠꯀꯅꯤ ꯈꯜꯂꯦ꯫ ꯑꯗꯨꯒ ꯑꯣꯖꯥ, ꯑꯦꯁ ꯑꯦ ꯑꯥꯔꯇꯤꯁ ꯑꯃ ꯑꯣꯏꯅ ꯍꯧꯖꯤꯛ ꯃꯅꯤꯄꯨꯔꯗ ꯊꯣꯛꯏꯕ ꯇꯪꯗꯨ ꯂꯩꯇꯥꯗꯕꯁꯦ, ꯍꯧꯖꯤꯛ ꯃꯅꯤꯄꯨꯔꯗ ꯂꯩꯔꯤꯕ ꯀꯥꯡꯂꯨꯞ ꯈꯨꯗꯤꯡꯒꯤ ꯃꯤꯑꯣꯏ ꯈꯨꯗꯤꯡꯃꯛꯅ ꯍꯧꯖꯤꯛ ꯁꯥꯟꯇꯤ ꯄꯥꯝꯃꯕꯅꯦ꯫ ꯑꯗꯨ ꯑꯣꯖꯥ ꯍꯣꯏꯁꯨ ꯁꯥꯟꯇꯤ ꯂꯩꯔꯒꯗꯤ ꯑꯣꯖꯥ ꯍꯣꯏꯒꯤ ꯁꯤꯟꯐꯝꯁꯤꯁꯨ ꯃꯈꯥ ꯇꯥꯅ ꯄꯥꯡꯊꯣꯛꯄ ꯉꯝꯒꯗꯣꯏꯅꯦꯕ꯫ ꯃꯥꯅꯦ꯫ ꯁ꯭ꯋꯥꯏꯒꯤ ꯃꯇꯥꯡꯁꯤꯗ ꯃꯅꯤꯄꯨꯔꯗ ꯁꯥꯟꯇꯤꯒꯤ ꯃꯦꯁꯦꯖ ꯑꯃꯇꯪ ꯍꯥꯏꯕꯤꯌꯨ꯫ ꯃꯁꯤ ꯑꯩ ꯋꯥꯈꯜꯗꯗꯤ ꯆꯤꯡꯁꯨ ꯋꯥꯔꯝꯒꯅꯤ, ꯇꯝꯁꯨ ꯋꯥꯔꯝꯒꯅꯤ꯫ ꯃꯅꯤꯄꯨꯔ ꯍꯥꯏꯗꯅ ꯂꯩꯔꯤꯕ ꯃꯅꯤꯄꯨꯔꯒꯤ ꯃꯦꯞꯁꯤꯒꯤ ꯃꯅꯨꯡꯗ ꯂꯩꯔꯤꯕ ꯈꯨꯗꯤꯡꯃꯛꯁꯤ, ꯃꯅꯤꯄꯨꯔꯒꯤ ꯏꯔꯥꯡ ꯈꯨꯗꯤꯡꯃꯛꯁꯤ ꯂꯣꯏ ꯌꯧꯕ ꯉꯥꯛꯇꯅꯤꯀꯣ꯫ ꯂꯣꯏ ꯌꯧꯕ ꯉꯥꯛꯇꯅꯤ꯫ ꯑꯗꯨꯅ ꯃꯣꯏꯁꯨ ꯑꯗꯨꯝ ꯋꯥꯔꯝꯒꯅꯤ, ꯑꯩꯈꯣꯏꯁꯨ ꯑꯗꯨꯝ ꯋꯥꯏ꯫ ꯑꯗꯨꯅ ꯑꯩꯈꯣꯏ ꯀꯔꯝꯕ ꯃꯇꯝꯗ ꯅꯨꯡꯉꯥꯏꯅ ꯂꯩꯒꯦ ꯍꯥꯏꯁꯦ ꯑꯩꯈꯣꯏꯅ ꯋꯥꯈꯜ ꯈꯟꯕꯤꯕ ꯇꯥꯏ, ꯅꯨꯡꯉꯥꯏꯅ ꯂꯩꯒꯦ ꯍꯥꯏ ꯇꯥꯔꯗꯤ꯫ ꯅꯠꯇ꯭ꯔꯥ? ꯑꯩꯈꯣꯏ ꯀꯃꯥꯏꯅ ꯇꯧꯔꯒ ꯅꯨꯡꯉꯥꯏꯃꯤꯟꯅꯅꯤ ꯍꯥꯏꯁꯦ, ꯑꯩꯈꯣꯏꯁꯦ ꯅꯨꯡꯁꯤ ꯆꯥꯟꯅꯅ ꯃꯍꯧꯁꯥ ꯂꯩꯈꯤꯕ ꯅꯨꯡꯉꯥꯏꯕ ꯑꯗꯨꯃꯥꯏꯅ ꯅꯨꯡꯉꯥꯏꯁꯦꯗꯤ ꯀꯃꯥꯏꯅ ꯇꯧꯅꯤ ꯍꯥꯏꯁꯦ ꯆꯤꯡꯗꯁꯨ ꯈꯜꯍꯟꯅꯤꯡꯉꯤ, ꯇꯝꯗꯁꯨ ꯈꯜꯍꯟꯅꯤꯡꯉꯤ꯫ ꯑꯗꯨꯅ ꯆꯤꯡ ꯇꯝ ꯍꯥꯏꯅ ꯗꯤꯕꯤꯖꯟꯁꯤ ꯇꯣꯉꯥꯟ ꯇꯣꯉꯥꯟꯅ ꯈꯥꯏꯗꯣꯛꯄꯒꯤ ꯃꯍꯨꯠꯇ ꯑꯩꯈꯣꯏ ꯏꯃꯥ ꯂꯩꯄꯥꯛ ꯃꯅꯤꯄꯨꯔ ꯍꯥꯏꯕꯁꯤꯗ ꯑꯩꯈꯣꯏ ꯄꯨꯟꯅ ꯂꯩꯃꯤꯟꯅꯔꯕꯅꯤ꯫ ꯑꯗꯣ ꯏꯃꯥ ꯂꯩꯄꯥꯛ ꯃꯅꯤꯄꯨꯔꯁꯦ ꯑꯩꯈꯣꯏ ꯈꯨꯗꯤꯡꯃꯛꯅ ꯉꯥꯛꯃꯤꯟꯅꯒꯗꯕꯅꯤ ꯍꯥꯏꯅ ꯍꯦꯛ ꯉꯥꯛꯄ ꯃꯤꯀꯨꯞꯇꯨꯗ ꯑꯩꯈꯣꯏ ꯁꯥꯟꯇꯤ ꯂꯩꯒꯅꯤ꯫ ꯃꯤ ꯈꯨꯗꯤꯡꯃꯛꯄꯨꯗꯤ ꯈꯨꯕꯤꯅ ꯚꯣꯠ ꯅꯝꯗꯅ ꯁꯦꯝꯕ ꯁꯔꯀꯥꯔꯅꯤ, ꯅꯠꯇ꯭ꯔꯀꯣ? ꯑꯩꯈꯣꯏ ꯈꯨꯗꯤꯡꯃꯛ ꯌꯥꯎꯔꯤꯕꯅꯤ, ꯑꯩꯈꯣꯏ ꯈꯨꯗꯤꯡꯃꯛꯀꯤ ꯁꯔꯀꯥꯔꯅꯤ, ꯑꯩꯈꯣꯏ ꯈꯨꯗꯤꯡꯃꯛꯀꯤ ꯒꯣꯔꯃꯦꯟꯅꯤ, ꯑꯩꯈꯣꯏ ꯈꯨꯗꯤꯡꯃꯛꯅ ꯔꯨꯜ ꯇꯧꯗꯨꯅ ꯂꯩꯕ ꯂꯩꯄꯥꯛꯅꯤ, ꯑꯩꯁꯨ ꯌꯥꯎꯔꯤ ꯍꯥꯏꯅ ꯈꯟꯕ ꯍꯦꯛ ꯃꯤꯀꯨꯞꯇꯨꯗꯩꯗ ꯑꯩꯈꯣꯏꯁꯦ ꯁꯨꯡꯁꯣꯏ ꯁꯣꯏꯗꯅꯃꯛꯀꯤ ꯁꯥꯟꯇꯤ ꯂꯩꯒꯅꯤ꯫ ꯁꯥꯟꯇꯤ ꯂꯩꯔꯀꯥꯟꯗ ꯐꯖꯕ ꯑꯩꯈꯣꯏꯒꯤ ꯃꯥꯡꯈ꯭ꯔꯕ ꯄꯣꯠ ꯃꯌꯥꯝꯗꯣ ꯂꯣꯏ ꯍꯟꯖꯤꯜꯂꯛꯀꯅꯤ꯫ ꯁꯥꯟꯇꯤ ꯂꯩꯇ꯭ꯔꯤꯉꯩꯗꯤ ꯍꯟꯖꯤꯜꯂꯣꯏ꯫ ꯇꯣꯉꯥꯟ ꯇꯣꯉꯥꯟꯕ ꯑꯩꯈꯣꯏꯒꯤ ꯂꯩꯖꯔꯝꯕ ꯄꯣꯠꯇꯣ ꯍꯦꯟꯅ ꯍꯦꯟꯅ ꯁꯛꯇꯝ ꯊꯤꯕ ꯑꯃꯃꯝꯗ ꯆꯠꯈꯤꯅꯤ꯫ ꯁꯨꯃꯥꯡ ꯂꯤꯂꯥꯁꯨ ꯉꯥꯏꯔꯦ, ꯁꯥꯟꯇꯤꯕꯨ ꯂꯩꯇ꯭ꯔꯗꯤ ꯁꯛꯇꯝ ꯊꯤꯕ ꯑꯃꯗ ꯆꯠꯈꯤꯅꯤꯀꯣ꯫ ꯑꯃꯨꯛ ꯐꯖꯅ ꯍꯟꯖꯤꯜꯂꯛꯄ, ꯁꯥꯟꯇꯤ ꯂꯩꯔꯛꯄ ꯃꯇꯝꯗ, ꯏꯪꯕ ꯇꯞꯄ ꯂꯩꯔꯛꯄ ꯃꯇꯝꯗ, ꯑꯩꯈꯣꯏꯅ ꯊꯥꯖꯅꯕ ꯂꯩꯔꯛꯄ ꯃꯇꯝꯗ ꯑꯩꯈꯣꯏꯒꯤ ꯂꯩꯖꯔꯤꯕ ꯄꯣꯠꯁꯛꯁꯤꯡꯒꯤ ꯃꯍꯥꯎ, ꯑꯗꯨꯒꯤ ꯃꯁꯛ ꯃꯇꯧ ꯂꯣꯏꯅ ꯍꯦꯟꯒꯠꯂꯛꯀꯗꯕꯅꯤ꯫ ꯑꯗꯨꯅ ꯑꯩꯈꯣꯏꯒꯤ ꯃꯅꯤꯄꯨꯔꯗ ꯂꯩꯔꯝꯃꯤꯕ, ꯏꯃꯥ ꯂꯩꯄꯥꯛ ꯏꯔꯝꯗꯝꯁꯤꯗ ꯂꯩꯔꯝꯃꯤꯕ ꯄꯣꯠꯁꯛ ꯈꯨꯗꯤꯡꯃꯛꯁꯦ ꯃꯁꯛ ꯐꯖꯍꯟꯁꯤ, ꯃꯤꯌꯥꯝꯗ ꯃꯁꯛ ꯇꯥꯛꯁꯤ ꯍꯥꯏ ꯇꯥꯔꯗꯤ ꯑꯩꯈꯣꯏꯒꯤ ꯑꯄꯨꯟꯕꯒꯤ ꯊꯧꯅꯥ, ꯑꯄꯨꯟꯕꯒꯤ ꯂꯤꯡꯖꯦꯜ, ꯑꯩꯈꯣꯏꯒꯤ ꯂꯤꯡꯖꯦꯜ ꯃꯥꯟꯅꯕ, ꯊꯥꯖꯅꯕ ꯍꯥꯏꯁꯦ ꯂꯩꯍꯟꯕ ꯃꯊꯧ ꯇꯥꯏ꯫ ꯑꯣꯖꯥ, ꯀꯩꯅꯣꯅꯦ, ꯍꯧꯖꯤꯛꯁꯦ ꯃꯅꯤꯄꯨꯔꯗ ꯂꯩꯔꯤꯕ ꯃꯤꯄꯨꯝ ꯈꯨꯗꯤꯡꯃꯛꯁꯦ ꯂꯣꯏꯅꯃꯛ ꯋꯥꯅꯔꯦ꯫ ꯋꯥꯕꯁꯦ ꯉꯥꯏꯍꯥꯛꯇꯪ ꯑꯣꯏꯔꯁꯨ ꯑꯣꯖꯥꯒꯤ ꯐꯥꯒꯤꯗꯣ ꯌꯦꯡꯉꯒ ꯉꯥꯏꯍꯥꯛꯇꯪ ꯄꯣꯊꯥꯖꯔꯤꯕꯅꯦꯕ ꯃꯤꯄꯨꯝ ꯈꯨꯗꯤꯡꯃꯛꯁꯦ꯫ ꯑꯗꯨ ꯁ꯭ꯋꯥꯏꯒꯤ ꯑꯩꯈꯣꯏꯒꯤ ꯁꯤꯒꯤ ꯄ꯭ꯂꯦꯠꯐꯣꯝꯁꯦ ꯂꯧꯔꯒ ꯑꯩꯈꯣꯏ ꯋꯥꯔꯤ ꯁꯤꯡꯕꯨꯟ ꯅꯦꯠꯋꯥꯛꯀꯤ ꯁ꯭ꯇꯨꯗꯤꯑꯣꯁꯦ, ꯁꯤꯒꯤ ꯃꯇꯦꯡꯅ ꯑꯣꯖꯥꯒꯤ ꯁꯥꯏꯠꯇꯒꯤ ꯈꯤꯇꯪ ꯅꯣꯛꯅꯤꯡꯕ ꯐꯥꯒꯤ ꯑꯝꯇꯪ ꯇꯧꯕꯤꯔꯝꯃꯣ꯫ ꯁꯤꯒꯦꯁꯨ ꯌꯥꯗꯕ, ꯍꯤꯡꯒꯦꯁꯨ ꯌꯥꯗꯕ꯫ ꯀꯩꯗꯧꯔꯨꯅꯤ, ꯏꯔꯥꯡ ꯐꯂꯥꯡ ꯌꯥꯝ ꯀꯜꯂꯦ, ꯁꯤꯖꯔꯒꯦꯅ ꯍꯥꯏꯔꯁꯨꯅꯦ, ꯊꯅꯥꯅ ꯍꯦꯛꯇ ꯊꯤꯡꯅꯦꯕ ꯍꯧꯖꯤꯛꯁꯦ꯫ ꯂꯩꯕꯥꯛ ꯃꯌꯥꯝ ꯈꯪꯅ ꯍꯧꯖꯤꯛꯁꯦ ꯁꯣꯔꯣꯛꯁꯤꯗꯅꯦ, "ꯑꯩ ꯁꯤꯖꯔꯒꯦꯅ" ꯒꯥꯔꯤ ꯂꯥꯛꯄ ꯃꯌꯥꯝ ꯃꯃꯥꯡꯗ ꯇꯨꯝꯁꯜꯂꯁꯨ, ꯑꯩꯁꯦ ꯑꯥꯏꯟꯅ ꯌꯥꯗꯦ, "ꯍꯧꯒꯠꯂꯣ, ꯍꯧꯒꯠꯂꯣ" ꯍꯥꯏꯅ ꯍꯧꯒꯠꯂꯗꯤ, "ꯐꯔꯦ, ꯅꯨꯡꯉꯥꯏꯅ ꯌꯨꯝꯗ ꯂꯩꯖꯔꯒꯦ, ꯌꯨꯝꯗ ꯇꯨꯝꯗ ꯏꯆꯥ ꯏꯁꯨ ꯀꯣꯟꯖꯗꯨꯅ ꯂꯩꯖꯔꯒꯦ, ꯀꯩꯝꯇ ꯆꯠꯊꯣꯛꯑꯔꯣꯏ" ꯍꯥꯏꯁꯨ ꯌꯥꯔꯣꯏꯕ꯫ ꯃꯗꯨꯗ ꯎꯄꯥꯏ ꯂꯩꯇꯦ, ꯁꯨꯗꯗꯤ ꯅꯣꯝꯗꯗꯤ ꯄꯩꯁꯥ ꯂꯩꯇꯕꯅꯤꯅ ꯍꯦꯛꯇ ꯌꯥꯗꯦ꯫ ꯁ꯭ꯋꯥꯏꯁꯤꯒꯤ ꯃꯇꯥꯡꯁꯤꯗꯅꯦꯕ ꯑꯩꯅ ꯁꯤꯒꯦꯁꯨ ꯌꯥꯗꯕ, ꯍꯤꯡꯒꯦꯁꯨ ꯌꯥꯗꯕ ꯑꯥꯏꯟꯁꯤꯕꯨ ꯀꯔꯤ ꯑꯥꯏꯟꯅꯣ? ꯑꯣꯖꯥꯒꯤ ꯊꯥꯏꯅꯒꯤ ꯑꯩꯈꯣꯏꯒꯤ ꯃꯥꯏꯗ ꯃꯤꯠ ꯄꯥꯜꯂꯤ ꯌꯥꯅ ꯆꯥꯏ ꯍꯥꯏꯕꯗꯣ, ꯑꯗꯨ ꯃꯇꯦꯛꯇ ꯍꯥꯏꯐꯦꯠ ꯅꯤꯡꯁꯤꯡꯕꯤꯔꯤꯕ꯭ꯔꯣ? ꯑꯗꯨ ꯃꯇꯦꯛꯇꯣ꯫ ꯑꯆꯝꯕ ꯐꯥꯒꯤ ꯀꯩꯅꯣꯗꯤ ꯑꯣꯏꯕꯀꯣ꯫ ꯑꯉꯥꯡꯒꯤ ꯅꯤꯡꯉꯥꯏ ꯊꯦꯝꯕꯒꯤꯅꯤ꯫ ꯃꯥꯏ, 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 ꯃꯥꯏ꯫ ꯃꯥꯏꯗ ꯃꯤꯠ ꯄꯥꯜꯂꯤ꯫ ꯌꯥ, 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 ꯌꯥ꯫ ꯌꯥꯅ ꯆꯥꯏꯅꯦ꯫ ꯌꯥꯝ ꯅꯨꯡꯉꯥꯏꯖꯔꯦ, ꯑꯣꯖꯥ꯫ ꯃꯅꯤꯄꯨꯔꯒꯤ ꯑꯥꯔꯠ ꯑꯦꯟ ꯀꯜꯆꯔꯒꯤ ꯃꯈꯥꯗ ꯂꯩꯔꯤꯕ ꯃꯅꯤꯄꯨꯔꯤ ꯁꯨꯃꯥꯡ ꯂꯤꯂꯥꯒꯤ ꯑꯥꯔꯇꯤꯁꯁꯤꯡꯕꯨ ꯑꯊꯨꯕ ꯃꯇꯝꯗ ꯃꯍꯧꯁꯥꯒꯨꯝꯅ ꯂꯤꯂꯥ ꯁꯥꯟꯅꯕ ꯑꯣꯏꯔꯁꯅꯨ ꯍꯥꯏꯕ ꯋꯥꯐꯝꯅꯤ ꯊꯝꯖꯔꯒ, ꯑꯩ ꯑꯣꯖꯥꯕꯨ ꯑꯩ thank you so much ꯂꯥꯛꯄꯒꯤꯗꯃꯛꯇ꯫ ꯑꯦꯁ, ꯊꯥꯒꯠꯆꯔꯤ꯫ ꯃꯁꯤ ꯍꯥꯏꯔꯒ, ꯋꯥꯔꯤ ꯁꯤꯡꯕꯨꯜ ꯅꯦꯠꯋꯥꯛ ꯌꯦꯡꯕꯤꯔꯤꯕ ꯄꯨꯝꯅꯃꯛꯄꯨ thank you so much.